ꯑꯍꯥꯟꯕꯗ ꯃꯔꯨꯑꯣꯏꯕ ꯄꯥꯎ꯫ ꯅꯣꯕꯦꯝꯕꯔ 1ꯗ ꯏꯝꯐꯥꯜ ꯂꯥꯏꯔꯧꯆꯤꯡ ꯗꯤꯃꯥꯄꯨꯔ ꯍꯦꯂꯤꯀꯣꯞꯇꯔ ꯁꯔꯚꯤꯁ ꯍꯧꯔꯒꯅꯤ ꯍꯥꯏꯔꯤ꯫ ꯍꯦꯂꯤꯀꯣꯞꯇꯔ ꯑꯇꯣꯡꯃꯜꯗꯤ ꯐ꯭ꯂꯥꯏꯠꯇ ꯒꯧꯍꯥꯇꯤ ꯍꯟꯒꯠ ꯍꯟꯗꯥꯒꯤ ꯃꯃꯜꯒ ꯃꯥꯟꯅꯔꯦ ꯍꯥꯏꯕ ꯋꯥꯐꯝ ꯐꯣꯡꯗꯣꯔꯛꯂꯤ꯫ ꯏ-ꯕꯥꯏꯛ ꯁꯔꯚꯤꯂꯦꯟꯁ ꯗ꯭ꯔꯣꯟ ꯁꯥꯈ꯭ꯔꯕ ꯑꯜꯕꯥꯠꯅ ꯏ-ꯁ꯭ꯀꯨꯇꯔ ꯁꯥꯕ ꯂꯣꯏꯁꯤꯜꯂꯛꯂꯦ꯫ ꯑꯅꯤꯡꯕ ꯀꯌꯥ ꯂꯩꯔꯕꯁꯨ ꯁꯦꯜ ꯂꯩꯇꯕꯅ ꯊꯕꯛꯇ ꯑꯣꯟꯊꯣꯛꯄ ꯉꯝꯗ꯭ꯔꯤ ꯍꯥꯏꯅ ꯐꯣꯡꯗꯣꯔꯛꯂꯤ꯫ ꯀꯥꯔ ꯃꯅꯨꯡꯗ ꯃꯣꯂꯦꯁ ꯇꯧꯕꯒꯤ ꯚꯥꯏꯔꯦꯜ ꯑꯣꯏꯔꯛꯈ꯭ꯔꯕ ꯇꯨꯡꯗ ꯆꯦꯟꯅꯕ ꯃꯉꯥ ꯐꯥꯒꯠꯄ ꯉꯝꯈ꯭ꯔꯦ꯫ ꯁꯤꯌꯔ ꯑꯦꯟ ꯀꯤꯌꯔꯒꯤ ꯃꯦꯗꯤꯌꯥ ꯐꯦꯂꯣꯁꯤꯞꯀꯤꯗꯃꯛ ꯕꯤꯁ꯭ꯋꯥꯖꯤꯠ ꯈꯜꯂꯛꯂꯦ ꯍꯥꯏꯔꯤ꯫ ꯕꯤꯖꯦꯄꯤ ꯃꯅꯤꯄꯨꯔ ꯄ꯭ꯔꯗꯦꯁꯀꯤ ꯄ꯭ꯔꯁꯤꯗꯦꯟꯠꯅ ꯏꯔꯥꯡꯁꯤꯒꯤ ꯍꯧꯔꯛꯐꯝ ꯈꯪꯗꯅ ꯋꯥ ꯉꯥꯡꯕꯤꯒꯅꯨ ꯍꯥꯏꯅ ꯐꯣꯡꯗꯣꯔꯛꯄꯒ ꯂꯣꯏꯅꯅ ꯆꯤꯐ ꯃꯤꯅꯤꯁꯇꯔ ꯃꯅꯤꯄꯨꯔ ꯅꯨꯡꯁꯤꯕ ꯃꯤꯑꯣꯏ ꯅꯠꯇꯦ ꯍꯥꯏꯅ ꯑꯦꯝꯑꯦꯜꯑꯦ ꯀꯦ ꯔꯟꯖꯤꯠꯅ ꯐꯣꯡꯗꯣꯛꯈ꯭ꯔꯦ꯫ ꯁ꯭ꯀꯨꯜꯁꯤꯡꯗ ꯑꯦꯟꯏꯄꯤꯒꯤ ꯃꯇꯥꯡꯗ ꯑꯦꯋꯥꯔꯅꯦꯁ ꯄꯤꯕ ꯍꯧꯔꯒꯅꯤ ꯍꯥꯏꯅ ꯇꯤ ꯑꯣꯖꯤꯠꯅ ꯐꯣꯡꯗꯣꯛꯈ꯭ꯔꯦ꯫ ꯏꯔꯝꯗꯝꯗ ꯄꯨꯊꯣꯛꯆꯕ ꯉꯥ ꯂꯩꯕꯒꯤ ꯍꯩꯅꯕꯤ ꯊꯝꯁꯦ ꯍꯥꯏꯅ ꯔꯣꯕꯤꯟꯗ꯭ꯔꯣꯅ ꯐꯣꯡꯗꯣꯔꯛꯂꯤ꯫ ꯁꯦꯔꯧꯒꯤ ꯃꯤꯌꯥꯝ ꯃꯌꯨꯝ ꯍꯟꯖꯤꯟꯅꯕ ꯍꯧꯈ꯭ꯔꯦ꯫ ꯃꯩ ꯆꯥꯛꯈ꯭ꯔꯕ ꯌꯨꯝꯁꯤꯡ ꯁꯥꯕꯤꯅꯅꯕ ꯂꯩꯉꯥꯛꯀꯤ ꯄꯨꯛꯅꯤꯡ ꯆꯤꯡꯁꯤꯟꯈ꯭ꯔꯦ꯫ ꯅ꯭ꯌꯨ ꯗꯦꯜꯂꯤꯗ ꯆꯪꯁꯤꯟꯒꯗꯕ ꯈꯣꯡꯖꯪꯗ ꯁꯔꯨꯛ ꯌꯥꯔꯨꯅꯕ ꯖꯤꯔꯤꯒꯤ ꯃꯤꯍꯨꯠꯁꯤꯡ ꯂꯝꯊꯥꯈ꯭ꯔꯦ ꯍꯥꯏꯔꯤ꯫ ꯀꯨꯀꯤꯁꯤꯡꯅ ꯃꯁꯥꯒꯤ ꯃꯌꯨꯝꯗ ꯍꯟꯗꯨꯅ ꯂꯩꯕꯒꯨꯝ ꯃꯩꯇꯩꯁꯤꯡꯁꯨ ꯃꯁꯥꯒꯤ ꯃꯌꯨꯝꯗ ꯍꯟꯖꯤꯟꯗꯨꯅ ꯂꯩꯕ ꯉꯝꯅꯕ ꯆꯤꯐ ꯃꯤꯅꯤꯁꯇꯔꯒꯤ ꯑꯊꯨꯕ ꯃꯤꯠꯌꯦꯡ ꯆꯪꯕꯤꯌꯨ ꯍꯥꯏꯔꯤ꯫ ꯅꯣꯕꯦꯝꯕꯔ ꯊꯥ ꯂꯣꯏꯁꯤꯜꯂꯛꯄꯗ ꯃꯈꯥ ꯇꯥꯅ ꯂꯥꯟ ꯇꯧꯈꯤꯒꯅꯤ ꯍꯥꯏꯅ ꯋꯥꯔꯜ ꯀꯨꯀꯤ-ꯖꯣ ꯏꯟꯇꯦꯂꯦꯛꯆꯨꯑꯦꯜ ꯀꯥꯎꯟꯁꯤꯜꯅ ꯂꯥꯎꯊꯣꯔꯛꯄꯗ ꯂꯩꯉꯥꯛꯅ ꯀꯔꯤꯒꯤ ꯑꯦꯛꯁꯟ ꯂꯧꯈꯠꯇ꯭ꯔꯤꯕꯅꯣ ꯍꯥꯏꯅ ꯌꯣꯝꯅ ꯍꯪꯈ꯭ꯔꯦ꯫ ꯑꯃꯗꯤ ꯊꯪꯒꯥꯜ ꯀꯩꯊꯦꯜꯗ ꯁꯒꯨꯟ ꯇꯧꯅꯅꯕ ꯍꯣꯠꯅꯔꯕ꯭ꯔꯥ ꯍꯥꯏꯕ ꯋꯥꯍꯪ ꯂꯥꯛꯂꯦ꯫ ꯁ꯭ꯃꯥꯔꯠ ꯁꯤꯇꯤ ꯐꯦꯖ 2ꯒꯤ ꯊꯕꯛ ꯋꯥꯔꯛ ꯑꯣꯔꯗꯔ ꯌꯥꯎꯗꯅ ꯁꯨꯔꯝꯂꯦ ꯍꯥꯏꯔꯤ꯫ ꯀꯁꯇꯨꯔꯤꯗꯒꯤ ꯈꯨꯌꯥꯊꯣꯡ ꯐꯥꯎꯕꯒꯤ ꯃꯤꯇꯔ 720 ꯁꯥꯡꯕ ꯂꯝꯕꯤ ꯁꯦꯝꯅꯅꯕꯒꯤꯗꯃꯛ ꯂꯝꯕꯤ ꯇꯪꯈꯥꯏ ꯇꯧꯊꯣꯛꯄ ꯍꯧꯔꯝꯂꯒ ꯁꯦꯝꯖꯤꯟꯗꯕꯗꯒꯤ ꯃꯤꯌꯥꯝꯗ ꯈꯝ ꯊꯦꯡꯅ ꯑꯋꯥꯕ ꯃꯥꯌꯣꯛꯅꯍꯜꯂꯦ ꯍꯥꯏꯔꯤ꯫ ꯈꯨꯔꯨꯝꯖꯔꯤ꯫ ꯃꯣꯔꯅꯤꯡ ꯅ꯭ꯌꯨꯁꯄꯦꯄꯔ ꯔꯤꯗꯤꯡ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯄꯨꯁꯄꯔꯥꯅꯤ ꯂꯥꯏꯁ꯭ꯔꯝꯅ ꯇꯔꯥꯝꯅ ꯑꯣꯛꯆꯔꯤ꯫ ꯍꯧꯖꯤꯛ ꯃꯌꯥꯝꯗ ꯉꯁꯤꯒꯤ ꯍꯦꯗꯂꯥꯏꯟꯗ ꯌꯥꯎꯈꯤꯕ ꯃꯔꯨꯑꯣꯏꯕ ꯄꯥꯎꯁꯤꯡ ꯁꯟꯗꯣꯛꯅ ꯄꯤꯖꯔꯤ꯫ ꯏꯝꯐꯥꯜꯒꯤ ꯇꯣꯉꯥꯟ ꯇꯣꯉꯥꯟꯕ ꯃꯐꯝꯁꯤꯡꯒ ꯍꯦꯂꯤꯀꯣꯞꯇꯔ ꯁꯥꯔꯚꯤꯁꯀꯤ ꯃꯇꯦꯡꯅ ꯁꯝꯅꯍꯟꯕꯒꯤ ꯃꯈꯥ ꯇꯥꯔꯛꯄ ꯈꯣꯡꯊꯥꯡ ꯑꯣꯏꯅ ꯏꯝꯐꯥꯜꯗꯒꯤ ꯂꯥꯏꯔꯧ ꯆꯤꯡ ꯑꯃꯁꯨꯡ ꯂꯥꯏꯔꯧ ꯆꯤꯡꯗꯒꯤ ꯗꯤꯃꯥꯄꯨꯔ ꯐꯥꯎꯕꯒꯤ ꯍꯦꯂꯤꯀꯣꯞꯇꯔ ꯁꯥꯔꯚꯤꯁ ꯂꯥꯛꯂꯤꯕ ꯅꯣꯕꯦꯝꯕꯔ 1ꯗ ꯏꯝꯐꯥꯜ ꯏꯟꯇꯔꯅꯦꯁꯅꯦꯜ ꯑꯦꯌꯥꯔꯄꯣꯔꯠꯇ ꯍꯧꯗꯣꯛꯂꯒꯅꯤ꯫ ꯃꯤꯅꯤꯁꯇ꯭ꯔꯤ ꯑꯣꯐ ꯍꯣꯝ ꯑꯦꯐꯤꯌꯔꯁꯅ ꯄꯥꯏꯈꯠꯂꯤꯕ ꯒꯣꯚꯔꯟꯃꯦꯟꯠ ꯑꯣꯐ ꯏꯟꯗꯤꯌꯥ ꯁꯕꯁꯤꯗꯤ ꯁ꯭ꯀꯤꯝꯒꯤ ꯃꯈꯥꯗ ꯆꯠꯊꯒꯗꯧꯔꯤꯕ ꯍꯦꯂꯤꯀꯣꯞꯇꯔ ꯁꯥꯔꯚꯤꯁ ꯑꯁꯤꯅ ꯇꯔꯦꯠꯁꯨꯕ ꯍꯦꯂꯤ ꯁꯥꯔꯚꯤꯁ ꯑꯣꯏꯔꯒꯅꯤ꯫ ꯅꯣꯕꯦꯝꯕꯔ 1ꯗꯒꯤ ꯍꯧꯗꯨꯅ ꯆꯠꯊꯒꯗꯧꯔꯤꯕ ꯍꯦꯂꯤꯀꯣꯞꯇꯔ ꯁꯥꯔꯚꯤꯁ ꯑꯁꯤ ꯏꯝꯐꯥꯜꯗꯒꯤ ꯁꯦꯅꯥꯄꯇꯤ ꯗꯤꯁꯇ꯭ꯔꯤꯛꯀꯤ ꯂꯥꯏꯔꯧ ꯆꯤꯡ ꯑꯃꯁꯨꯡ ꯂꯥꯏꯔꯧ ꯆꯤꯡꯗꯒꯤ ꯗꯤꯃꯥꯄꯨꯔ ꯐꯥꯎꯕ ꯄꯥꯏꯒꯗꯕꯅꯤ꯫ ꯃꯁꯤꯒꯤ ꯍꯦꯂꯤꯀꯣꯞꯇꯔꯒꯤ ꯑꯇꯣꯡꯃꯜ ꯑꯁꯤꯅ ꯏꯝꯐꯥꯜꯗꯒꯤ ꯂꯥꯏꯔꯧ ꯆꯤꯡ ꯑꯃꯁꯨꯡ ꯂꯥꯏꯔꯧ ꯆꯤꯡꯗꯒꯤ ꯗꯤꯃꯥꯄꯨꯔ ꯐꯥꯎꯕꯅ ꯂꯨꯄꯥ 2000, ꯂꯥꯏꯔꯧ ꯆꯤꯡꯗꯒꯤ ꯗꯤꯃꯥꯄꯨꯔ ꯑꯃꯁꯨꯡ ꯗꯤꯃꯥꯄꯨꯔꯗꯒꯤ ꯂꯥꯏꯔꯧ ꯆꯤꯡꯗ ꯍꯜꯂꯛꯄꯒꯤ ꯑꯇꯣꯡꯃꯜꯅ ꯂꯨꯄꯥ 4000ꯅꯤ꯫ ꯃꯤꯅꯤꯁꯇ꯭ꯔꯤꯒꯤ ꯃꯈꯥꯗ ꯑꯋꯥꯡ ꯅꯣꯡꯄꯣꯛ ꯁ꯭ꯇꯦꯠꯁꯤꯡꯗ ꯆꯠꯊꯔꯤꯕ ꯍꯦꯂꯤꯀꯣꯞꯇꯔ ꯁꯥꯔꯚꯤꯁꯀꯤ ꯁꯔꯨꯛ ꯑꯃ ꯑꯣꯏꯔꯤꯕ ꯃꯅꯤꯄꯨꯔ ꯍꯦꯂꯤ ꯁꯥꯔꯚꯤꯁ ꯑꯁꯤ ꯀꯨꯝꯖꯥ 2018ꯗ ꯃꯤꯅꯤꯁꯇ꯭ꯔꯤ ꯑꯣꯐ ꯍꯣꯝ ꯑꯦꯐꯤꯌꯔꯁꯅ ꯈꯟꯒꯠꯂꯒ ꯆꯍꯤ ꯑꯃ ꯄꯋꯥꯟ ꯍꯟꯁꯅ ꯏꯝꯐꯥꯜ ꯖꯤꯔꯤꯕꯥꯝ ꯍꯦꯂꯤꯀꯣꯞꯇꯔ ꯁꯥꯔꯚꯤꯁ ꯆꯠꯊꯔꯛꯈꯤꯕꯅꯤ꯫ ꯃꯗꯨꯒꯤ ꯃꯇꯨꯡ ꯇꯥꯔꯛꯄꯗ ꯇꯦꯟꯗꯔ ꯇꯧꯔꯕ ꯃꯇꯨꯡꯗ ꯒ꯭ꯂꯣꯕꯦꯜ ꯚꯦꯛꯇ꯭ꯔꯥ ꯍꯦꯂꯤ ꯁꯥꯔꯚꯤꯁꯄꯨ ꯁꯥꯔꯚꯤꯁ ꯄ꯭ꯔꯣꯚꯥꯏꯗꯔ ꯑꯣꯏꯅ ꯈꯟꯈꯤꯕꯒ ꯂꯣꯏꯅꯅ ꯀꯨꯝꯖꯥ 2019ꯗꯒꯤ ꯁ꯭ꯇꯦꯠ ꯑꯁꯤꯗ ꯍꯦꯂꯤꯀꯣꯞꯇꯔ ꯁꯥꯔꯚꯤꯁ ꯇꯧꯗꯨꯅ ꯂꯥꯛꯂꯤꯕꯅꯤ꯫ ꯍꯧꯖꯤꯛ ꯍꯧꯖꯤꯛ ꯁ꯭ꯇꯦꯠ ꯑꯁꯤꯗ ꯍꯦꯂꯤꯀꯣꯞꯇꯔ ꯁꯥꯔꯚꯤꯁ ꯄꯤꯗꯨꯅ ꯃꯤꯌꯥꯝ ꯆꯠꯊꯣꯛ ꯆꯠꯁꯤꯟꯗ ꯈꯨꯗꯣꯡꯆꯥꯕ ꯄꯤꯔꯤꯕ ꯃꯐꯝꯁꯤꯡꯗꯤ ꯏꯝꯐꯥꯜ ꯖꯤꯔꯤꯕꯥꯝ ꯏꯝꯐꯥꯜ, ꯑꯇꯣꯡꯃꯜ ꯂꯨꯄꯥ 3800, ꯏꯝꯐꯥꯜ ꯇꯃꯦꯡꯂꯣꯡ ꯏꯝꯐꯥꯜ, ꯑꯇꯣꯡꯃꯜ ꯂꯨꯄꯥ 2500, ꯏꯝꯐꯥꯜ ꯆꯨꯔꯥꯆꯥꯟꯄꯨꯔ, ꯑꯇꯣꯡꯃꯜ ꯂꯨꯄꯥ 2000, ꯏꯝꯐꯥꯜ ꯃꯣꯔꯦ, ꯑꯇꯣꯡꯃꯜ ꯂꯨꯄꯥ 2,000ꯅꯤ꯫ ꯃꯅꯤꯄꯨꯔꯗ ꯃꯦꯒꯤ ꯇꯥꯔꯤꯛ 3ꯗ ꯏꯔꯥꯡ ꯊꯣꯛꯂꯛꯈ꯭ꯔꯕ ꯃꯇꯨꯡꯗ ꯃꯦꯒꯤ ꯇꯥꯔꯤꯛ 29 ꯏꯝꯐꯥꯜꯗ ꯂꯥꯛꯂꯝꯈꯤꯕ ꯌꯨꯅꯤꯌꯟ ꯍꯣꯝ ꯃꯤꯅꯤꯁꯇꯔꯅ ꯊꯥꯖꯕ ꯄꯤꯔꯝꯕꯒꯤ ꯃꯇꯨꯡ ꯏꯟꯅ ꯆꯠꯂꯤꯕ ꯆꯍꯤ ꯑꯁꯤꯒꯤ ꯁꯦꯞꯇꯦꯝꯕꯔ 27ꯇꯒꯤ ꯆꯨꯔꯥꯆꯥꯟꯄꯨꯔ ꯑꯥꯏꯖꯣꯜ ꯑꯇꯣꯡꯃꯜꯅ ꯂꯨꯄꯥ 4,500, ꯃꯨꯋꯥꯜꯄꯨꯏꯗꯒꯤ ꯂꯦꯡꯄꯨꯏ ꯐꯥꯎꯔꯒ ꯆꯨꯔꯥꯆꯥꯟꯄꯨꯔꯒꯤ ꯑꯇꯣꯡꯃꯜ ꯂꯨꯄꯥ 6,000꯫ ꯄꯥꯎ ꯑꯁꯤ ꯃꯈꯥ ꯇꯥꯅ ꯄꯤꯖꯔꯤ꯫ ꯃꯅꯤꯄꯨꯔꯒꯤ ꯐꯤꯕꯝ ꯑꯁꯤꯗ ꯍꯦꯂꯤꯀꯣꯞꯇꯔ ꯁꯥꯔꯚꯤꯁ ꯑꯁꯤꯅ ꯆꯠꯊꯣꯛ ꯆꯠꯁꯤꯟꯗ ꯈꯨꯗꯣꯡ ꯆꯥꯍꯜꯂꯒꯅꯤ꯫ ꯑꯗꯨꯝ ꯑꯣꯏꯅꯃꯛ, ꯏꯝꯐꯥꯜꯗꯒꯤ ꯗꯤꯃꯥꯄꯨꯔ ꯐꯥꯎꯕ ꯄꯥꯏꯕꯒꯤ ꯍꯦꯂꯤꯀꯣꯞꯇꯔ ꯑꯇꯣꯡꯃꯜ ꯑꯁꯤꯗꯤ ꯐ꯭ꯂꯥꯏꯠꯇ ꯏꯝꯐꯥꯜꯗꯒꯤ ꯒꯧꯍꯥꯇꯤ ꯐꯥꯎꯕ ꯍꯪꯒꯠ ꯍꯟꯗꯥ ꯄꯥꯏꯕꯒꯤ ꯃꯃꯜꯒ ꯃꯥꯟꯅꯅ ꯂꯩꯔꯤ꯫ ꯑꯗꯨꯕꯨ ꯑꯊꯨꯕ ꯃꯇꯝꯗ ꯍꯦꯂꯤꯀꯣꯞꯇꯔ ꯑꯇꯣꯡꯃꯜ ꯑꯁꯤ ꯍꯟꯊꯍꯟꯅꯅꯕ ꯍꯣꯠꯅꯒꯅꯤ ꯍꯥꯏꯅ ꯃꯅꯤꯄꯨꯔ ꯂꯩꯉꯥꯛꯀꯤ ꯇ꯭ꯔꯥꯟꯁꯄꯣꯔꯠ ꯗꯤꯄꯥꯔꯠꯃꯦꯟꯠꯇꯒꯤ ꯐꯪꯕ ꯄꯥꯎ ꯑꯃꯅ ꯃꯈꯥ ꯇꯥꯔꯤ꯫ ꯁ꯭ꯀ꯭ꯔꯦꯞꯇ ꯍꯨꯟꯗꯣꯛꯂꯕ ꯒꯥꯔꯤꯒꯤ ꯄꯥꯔꯠꯁꯤꯡ ꯁꯤꯖꯤꯟꯅꯗꯨꯅ ꯏ-ꯕꯥꯏꯛ ꯑꯃꯗꯤ ꯆꯣꯡꯒꯥꯡꯅ ꯊꯔꯃꯦꯜ ꯁꯔꯚꯤꯂꯦꯟꯁ ꯗ꯭ꯔꯣꯟꯅꯆꯤꯡꯕ ꯄꯣꯠꯂꯝ ꯀꯌꯥ ꯃꯃꯥꯡꯊꯛꯇ ꯄꯨꯊꯣꯛꯈ꯭ꯔꯕ ꯅꯍꯥ ꯑꯣꯏꯔꯤꯕ ꯑꯜꯕꯔꯠ ꯁꯔꯥꯡꯊꯦꯝꯅ ꯏ-ꯁ꯭ꯀꯨꯇꯔ ꯄꯨꯊꯣꯛꯅꯅꯕ ꯃꯤꯠꯌꯦꯡ ꯊꯝꯂꯛꯂꯤ꯫ ꯃꯅꯤꯄꯨꯔ ꯏꯟꯁꯇꯤꯇ꯭ꯌꯨꯠ ꯑꯣꯐ ꯇꯦꯛꯅꯣꯂꯣꯖꯤ, MITꯗ ꯀꯝꯄ꯭ꯌꯨꯇꯔ ꯏꯟꯖꯤꯅꯤꯌꯥꯔꯤꯡꯒꯤ ꯃꯉꯥꯁꯨꯕ ꯁꯦꯃꯤꯁꯇꯔ ꯇꯝꯂꯤꯕ ꯃꯁꯥꯒꯤ ꯆꯍꯤ 19 ꯈꯛꯇ ꯉꯥꯏꯔꯤꯕ ꯌꯥꯝꯅ ꯅꯍꯥ ꯑꯣꯏꯔꯤꯕ ꯑꯜꯕꯔꯠ ꯁꯔꯥꯡꯊꯦꯝ ꯑꯁꯤ ꯋꯥꯡꯈꯩ ꯊꯝꯕꯥꯜꯈꯣꯡꯗꯒꯤ ꯁꯔꯥꯡꯊꯦꯝ ꯏꯕꯣꯆꯥ ꯃꯩꯇꯩ ꯑꯃꯁꯨꯡ ꯁꯔꯥꯡꯊꯦꯝ ꯑꯣꯡꯕꯤ ꯇꯔꯥ ꯀꯦꯁꯣꯔꯤ ꯑꯅꯤꯒꯤ ꯃꯆꯥꯅꯨꯄꯥꯅꯤ꯫ ꯅꯍꯥ ꯑꯣꯏꯔꯤꯕ ꯑꯜꯕꯔꯠꯅ ꯃꯃꯥꯡꯊꯛꯇꯒꯤ ꯍꯧꯅ ꯈꯨꯠꯁꯥ ꯍꯩꯕꯒꯤ ꯄꯣꯠꯂꯝ ꯀꯌꯥꯃꯔꯨꯝ ꯄꯨꯊꯣꯛꯇꯨꯅ ꯂꯥꯛꯄ ꯑꯁꯤꯗ ꯂꯩꯉꯥꯛ ꯑꯃꯗꯤ ꯃꯔꯤ ꯂꯩꯅꯕ ꯂꯣꯏꯁꯪꯒꯤ ꯃꯤꯑꯣꯏ ꯀꯌꯥꯅ ꯊꯥꯒꯠꯄ ꯐꯣꯡꯗꯣꯛꯈꯤꯕ ꯑꯃꯗꯤ ꯃꯍꯥꯛꯄꯨ ꯐꯪꯁꯟ ꯑꯃꯗꯤ ꯑꯦꯛꯖꯤꯕꯤꯁꯟꯅꯆꯤꯡꯕ ꯈꯔꯗ ꯄꯨꯊꯣꯛꯇꯨꯅ ꯄꯨꯛꯅꯤꯡ ꯊꯧꯒꯠꯈꯤꯕ ꯂꯩꯈ꯭ꯔꯕꯁꯨ, ꯃꯈꯥ ꯇꯥꯅ ꯌꯦꯡꯁꯤꯟꯕꯤꯕ ꯑꯃꯗꯤ ꯃꯈꯣꯡ ꯁꯣꯝꯕꯤꯕꯅꯆꯤꯡꯕ ꯊꯧꯑꯣꯡꯁꯤꯡ ꯄꯥꯏꯈꯠꯄꯤꯗꯕꯅ ꯃꯍꯧꯁꯥꯒꯨꯝ ꯃꯍꯥꯛꯀꯤ ꯂꯩꯖꯕ ꯈꯔꯅ ꯁꯦꯝꯕ ꯁꯥꯕꯒꯤ ꯊꯕꯛ ꯑꯗꯨꯃꯛ ꯆꯠꯊꯗꯨꯅ ꯂꯩꯔꯤ꯫ ꯃꯍꯥꯛꯅ ꯏ-ꯕꯥꯏꯛ ꯄꯨꯊꯣꯛꯄꯒꯤ ꯄꯥꯎ ꯑꯃ ꯄꯥꯎꯆꯦꯗ ꯃꯃꯥꯡ ꯆꯍꯤꯗ ꯍꯥꯞꯈ꯭ꯔꯕ ꯇꯨꯡꯗ ꯃꯍꯥꯛꯄꯨ ꯃꯅꯤꯄꯨꯔ ꯂꯩꯉꯥꯛꯀꯤ ꯇ꯭ꯔꯥꯟꯁꯄꯣꯔꯠ ꯗꯤꯄꯥꯔꯠꯃꯦꯟꯠꯅ ꯀꯧꯔꯛꯇꯨꯅ ꯃꯤꯅꯤꯁꯇꯔ ꯈꯥꯁꯤꯝ ꯕꯥꯁꯨꯝꯒ ꯎꯅꯍꯟꯈꯤ꯫ ꯃꯗꯨꯗ ꯃꯍꯥꯛꯅ ꯇꯧꯖꯔꯤꯕ ꯊꯕꯛ ꯊꯧꯔꯝꯁꯤꯡ ꯑꯁꯤꯕꯨ ꯄꯨꯛꯅꯤꯡ ꯊꯧꯒꯠꯄ ꯑꯣꯏꯅ ꯃꯤꯅꯤꯁꯇꯔꯅ ꯂꯨꯄꯥ 10,000ꯒꯤ ꯃꯇꯦꯡ ꯄꯥꯡꯂꯛꯈꯤꯕ ꯂꯩꯈ꯭ꯔꯦ ꯍꯥꯏꯅꯁꯨ ꯐꯣꯡꯗꯣꯛꯂꯤ꯫ ꯏꯝꯐꯥꯜ ꯋꯦꯁ ꯗꯤꯁꯇ꯭ꯔꯤꯛꯀꯤ ꯁꯦꯒꯥ ꯔꯣꯗ ꯀꯣꯟꯖꯦꯡ ꯍꯖꯥꯔꯤ ꯂꯩꯀꯥꯏꯗ ꯊꯥ ꯑꯁꯤꯒꯤ 14ꯒꯤ ꯅꯨꯃꯤꯗꯥꯡ ꯑꯊꯦꯡꯕꯗ ꯃꯤꯆꯝ ꯃꯤꯌꯥꯝꯕꯨ ꯅꯣꯡꯃꯩ ꯀꯥꯞꯁꯤꯟꯗꯨꯅ ꯁꯣꯛꯍꯟꯕꯒꯤ ꯊꯧꯗꯣꯛꯀ ꯃꯔꯤ ꯂꯩꯅꯅ ꯄꯨꯂꯤꯁꯅ ꯐꯥꯗꯨꯅ ꯂꯥꯛꯈꯤꯕ ꯃꯅꯣꯍꯣꯔꯃꯌꯨꯝ ꯕꯥꯔꯤ ꯁꯔꯃ CJM Imphal ꯋꯦꯁꯀꯤ ꯀꯣꯔꯠꯅ ꯅꯨꯃꯤꯠ 15ꯅꯤ ꯖꯦꯜꯗ ꯊꯥꯖꯤꯟꯈ꯭ꯔꯦ꯫ ꯊꯧꯗꯣꯛ ꯑꯗꯨ ꯊꯣꯛꯄ ꯅꯨꯃꯤꯠꯇ ꯕꯥꯔꯤ ꯁꯔꯃꯒꯤ ꯂꯣꯏꯅꯕ ꯃꯤꯑꯣꯏꯁꯤꯡꯅ ꯀꯥꯞꯊꯣꯔꯛꯈꯤꯕꯅꯤ ꯍꯥꯏꯕ ꯅꯣꯡꯃꯩ ꯃꯔꯨꯅ ꯄꯥꯟꯗꯨꯅ ꯑꯍꯜ ꯑꯣꯏꯔꯕ ꯌꯥꯎꯅ ꯃꯤꯑꯣꯏ ꯃꯉꯥ ꯁꯣꯛꯇꯨꯅ ꯔꯤꯝꯁ ꯑꯃꯗꯤ ꯔꯥꯖ ꯃꯦꯗꯤꯁꯤꯇꯤꯗ ꯂꯥꯌꯦꯡ ꯆꯠꯊꯈꯤꯕꯅꯤ꯫ ꯃꯈꯣꯏꯒꯤ ꯃꯅꯨꯡꯗ ꯃꯤꯑꯣꯏ ꯑꯅꯤꯗꯤ ꯑꯔꯨꯕ ꯐꯤꯕꯝꯗ ꯁꯣꯛꯇꯨꯅ ꯖꯦꯅꯤꯝꯁꯇ ꯂꯥꯌꯦꯡꯈꯤꯕꯅꯤ꯫ ꯃꯌꯥꯏ ꯀꯥꯕ ꯆꯤꯟꯖꯥꯛꯅ ꯋꯥꯈꯜ ꯇꯥꯈꯤꯗ꯭ꯔꯕꯤ ꯆꯍꯤ ꯅꯧꯔꯤꯕꯤ ꯅꯨꯄꯤ ꯑꯃ ꯀꯥꯔ ꯑꯃꯒꯤ ꯃꯅꯨꯡꯗ ꯅꯨꯄꯥ ꯃꯌꯥꯝ ꯆꯪꯗꯨꯅ ꯃꯣꯂꯦꯁ ꯇꯧꯕꯒꯤ ꯚꯤꯗꯤꯑꯣ ꯐꯨꯇꯦꯖ ꯑꯃ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯈ꯭ꯔꯕ ꯇꯨꯡꯗ ꯊꯧꯗꯣꯛ ꯑꯁꯤꯗ ꯆꯦꯟꯅꯕꯅꯤ ꯍꯥꯏꯔꯤꯕ ꯅꯨꯄꯥ ꯃꯉꯥ ꯄꯨꯂꯤꯁꯅ ꯐꯥꯒꯠꯈ꯭ꯔꯦ꯫ ꯄꯨꯂꯤꯁꯅ ꯐꯥꯔꯕ ꯃꯤꯑꯣꯏ ꯃꯉꯥ ꯑꯁꯤ ꯀꯛꯋꯥ ꯃꯃꯥꯂꯥꯛꯄꯝ ꯂꯩꯀꯥꯏꯗꯒꯤ ꯕꯣꯔꯤꯁ ꯄꯣꯛꯄꯒꯤ ꯃꯤꯡ ꯃꯌꯥꯃꯣ, ꯀꯛꯋꯥ ꯅꯥꯎꯔꯦꯝ ꯂꯩꯀꯥꯏꯗꯒꯤ ꯃꯦꯜꯒꯤꯁꯟ ꯅꯥꯎꯔꯦꯝ, ꯆꯍꯤ 20, ꯑꯄꯣꯛꯄꯒꯤ ꯃꯤꯡ ꯕꯣꯙꯦ, ꯆꯥꯖꯤꯡ ꯃꯥꯏꯔꯦꯟꯈꯣꯡꯗꯒꯤ ꯄꯨꯔꯅ ꯑꯣꯀ꯭ꯔꯝ, ꯆꯍꯤ 20, ꯑꯄꯣꯛꯄꯒꯤ ꯃꯤꯡ ꯕꯙꯟ ꯑꯃꯁꯨꯡ ꯁꯤꯡꯖꯃꯩ ꯃꯌꯦꯡꯕꯝ ꯂꯩꯀꯥꯏꯗꯒꯤ ꯈꯦꯇ꯭ꯔꯤꯃꯌꯨꯝ ꯃꯥꯟꯁꯟ, ꯆꯍꯤ 20, ꯑꯄꯣꯛꯄꯒꯤ ꯃꯤꯡ ꯃꯪꯂꯦꯝꯇꯣꯝꯕꯅꯤ꯫ ꯃꯈꯣꯏ ꯃꯉꯥ ꯁ꯭ꯄꯦꯁꯤꯑꯦꯜ ꯖꯖ ꯄꯣꯛꯁꯣ ꯏꯝꯐꯥꯜ ꯋꯦꯁꯀꯤ ꯀꯣꯔꯠ ꯃꯇꯨꯡꯗ ꯂꯥꯛꯂꯤꯕ ꯂꯥꯛꯂꯤꯕ ꯅꯣꯕꯦꯝꯕꯔ 6 ꯐꯥꯎꯕꯒꯤ ꯀꯁꯇꯗꯤ ꯔꯤꯃꯥꯟ ꯄꯤꯈ꯭ꯔꯦ ꯍꯥꯏꯔꯤ꯫ ꯏꯝꯐꯥꯜ ꯋꯦꯁ ꯋꯤꯃꯦꯟ ꯄꯨꯂꯤꯁ ꯁ꯭ꯇꯦꯁꯟꯅ ꯀꯣꯔꯠꯇ ꯂꯥꯎꯊꯣꯔꯛꯄ ꯆꯦꯔꯣꯜ ꯑꯃꯒꯤ ꯃꯇꯨꯡ ꯏꯟꯅ, ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈꯤꯕ ꯚꯤꯗꯤꯑꯣ ꯄꯥꯎ ꯑꯁꯤ ꯃꯈꯥ ꯇꯥꯅ ꯇꯥꯕꯤꯌꯨ꯫ ꯑꯗꯨꯒꯤ ꯈꯣꯡꯒꯨꯜ ꯂꯤꯕꯗ ꯕꯣꯔꯤꯁ ꯃꯥꯏꯕꯝ ꯍꯥꯏꯔꯤꯕ ꯃꯤꯑꯣꯏ ꯑꯁꯤ ꯏꯍꯥꯟ ꯍꯥꯟꯅ ꯐꯥꯈꯤ ꯑꯃꯁꯨꯡ ꯃꯍꯥꯛꯄꯨ ꯋꯥꯍꯪ ꯄꯥꯎꯍꯪ ꯆꯠꯊꯕꯗ ꯊꯧꯗꯣꯛꯇꯨꯗ ꯆꯦꯟꯅꯔꯤꯕ ꯃꯈꯣꯏ ꯃꯔꯤ ꯑꯃꯁꯨ ꯐꯥꯒꯠꯈꯤ꯫ ꯃꯁꯤꯒ ꯂꯣꯏꯅꯅ ꯚꯥꯏꯔꯦꯜ ꯚꯤꯗꯤꯑꯣ ꯑꯣꯏꯍꯜꯂꯛꯈꯤꯕ ꯃꯣꯕꯥꯏꯜ ꯐꯣꯟ ꯑꯃꯁꯨ ꯊꯧꯗꯣꯛꯇꯨꯗ ꯆꯦꯟꯅꯔꯤꯕ ꯃꯤꯑꯣꯏꯁꯤꯡ ꯑꯗꯨꯅ ꯁꯤꯖꯤꯟꯅꯈꯤꯕ ꯃꯣꯕꯥꯏꯜ ꯐꯣꯟꯁꯤꯡꯁꯨ ꯐꯥꯒꯠꯂꯦ ꯍꯥꯏꯔꯤ꯫ ꯚꯥꯏꯔꯦꯜ ꯚꯤꯗꯤꯑꯣ ꯑꯁꯤꯒꯤ ꯃꯇꯥꯡꯗ ꯐꯪꯕ ꯄꯥꯎꯅ ꯍꯥꯏ, ꯈꯥꯝꯗꯨꯅ ꯂꯩꯕ ꯀꯥꯔ ꯑꯃꯒꯤ ꯃꯅꯨꯡꯗ ꯅꯨꯄꯤ ꯃꯆꯥ ꯑꯗꯨ ꯋꯥꯈꯜ ꯇꯥꯗꯅ ꯎꯕ ꯂꯩꯕ ꯎꯏ꯫ ꯅꯨꯄꯤ ꯑꯗꯨꯅ ꯂꯤꯠꯂꯤꯕ ꯐꯨꯔꯤꯠ ꯑꯗꯨ ꯅꯨꯄꯥꯁꯤꯡ ꯑꯗꯨꯅ ꯆꯤꯡꯈꯠꯂꯒ ꯑꯃꯁꯨꯡ ꯁꯦꯠꯂꯤꯕ ꯖꯤꯟ ꯈꯣꯡꯒ꯭ꯔꯥꯎ ꯑꯗꯨꯒꯤ ꯃꯅꯨꯡꯗ ꯍꯨꯝꯖꯤꯜꯂꯒ ꯍꯟꯖꯤꯟ ꯍꯟꯖꯤꯟꯅ ꯁꯦꯛꯁꯨꯑꯦꯜ ꯍꯔꯥꯁꯃꯦꯟ ꯆꯠꯊꯕꯁꯨ ꯎꯏ꯫ ꯃꯈꯣꯏ ꯃꯌꯥꯝ ꯆꯪꯗꯨꯅ ꯁꯦꯛꯁꯨꯑꯦꯜ ꯍꯔꯥꯁꯃꯦꯟ ꯆꯠꯊꯔꯒꯁꯨ ꯅꯨꯄꯤ ꯑꯗꯨꯗꯤ ꯃꯈꯣꯏꯅ ꯇꯧꯔꯤꯕꯁꯤꯡ ꯑꯗꯨ ꯀꯔꯤꯃꯠꯇ ꯈꯪꯗꯅ ꯋꯥꯈꯜ ꯇꯥꯗꯅ ꯂꯩꯕ ꯎꯏ ꯍꯥꯏꯔꯤ꯫ ꯁꯤꯌꯔ ꯑꯦꯟ ꯀꯤꯌꯔ, SAC, ꯋꯥꯡꯈꯩ ꯅꯤꯡꯊꯦꯝ ꯄꯨꯈ꯭ꯔꯤ ꯃꯄꯥꯜꯅ ꯃꯦꯟꯇꯦꯜ ꯍꯦꯜꯊ ꯃꯦꯗꯤꯌꯥ ꯐꯦꯂꯣꯁꯤꯞ ꯄꯤꯅꯅꯕꯒꯤꯗꯃꯛ ꯁꯅꯥ ꯂꯩꯄꯥꯛ ꯄꯥꯎꯆꯦꯒꯤ ꯁꯕ ꯑꯦꯗꯤꯇꯔ ꯇꯥꯎꯔꯦꯝ ꯕꯤꯁ꯭ꯋꯖꯤꯠ ꯈꯜꯂꯛꯂꯦ ꯍꯥꯏꯔꯤ꯫ ꯄꯨꯛꯅꯤꯡ ꯋꯥꯈꯜꯒ ꯃꯔꯤ ꯂꯩꯅꯕ ꯂꯥꯏꯅꯥꯒꯤ ꯃꯇꯥꯡꯗ ꯃꯤꯌꯥꯝꯗ ꯈꯪꯍꯟꯅꯕ ꯑꯃꯗꯤ ꯑꯁꯤꯗꯒꯤ ꯍꯧꯔꯒ ꯄꯤꯒꯗꯧꯔꯤꯕ ꯐꯦꯂꯣꯁꯤꯞ ꯑꯁꯤꯒꯤꯗꯃꯛ ꯊꯥ ꯑꯁꯤꯒꯤ 2ꯗ ꯄꯥꯎꯃꯤꯁꯤꯡꯗꯒꯤ ꯑꯦꯄ꯭ꯂꯤꯀꯦꯁꯟ ꯀꯧꯈꯤꯕꯅꯤ꯫ ꯑꯦꯄ꯭ꯂꯤꯀꯦꯁꯟ ꯑꯗꯨꯒ ꯂꯣꯏꯅꯅ ꯄꯥꯎꯃꯤ ꯑꯗꯨꯅ ꯍꯧꯈꯤꯕ ꯆꯍꯤ 3ꯗ ꯏꯈꯤꯕ ꯃꯦꯟꯇꯦꯜ ꯍꯦꯜꯊꯀ ꯃꯔꯤ ꯂꯩꯅꯕ ꯄꯥꯎꯁꯤꯡꯁꯨ ꯊꯥꯖꯤꯜꯂꯛꯅꯅꯕ ꯀꯧꯈꯤꯕꯅꯤ꯫ ꯑꯁꯨꯝꯅ ꯑꯦꯄ꯭ꯂꯤꯀꯦꯁꯟ ꯊꯥꯖꯤꯟꯅꯔꯛꯈꯤꯕꯁꯤꯡꯒꯤ ꯏꯝꯐꯥꯜ ꯏꯁ ꯗꯤꯁꯇ꯭ꯔꯤꯛ ꯄꯨꯂꯤꯁꯀꯤ SPꯅ ꯂꯨꯆꯤꯡꯕ ꯀꯃꯥꯟꯗꯣ, IRB, MR, CRPF, GR ꯑꯃꯗꯤ ꯑꯁꯥꯝ ꯔꯥꯏꯐꯜꯁꯀꯤ ꯑꯄꯨꯟꯕ ꯇꯤꯝꯅ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯁꯟꯖꯦꯟꯕꯝ, ꯑꯌꯨꯛ ꯄꯨꯡ 3:30ꯗꯒꯤ ꯄꯨꯡ 6 ꯐꯥꯎꯕ ꯑꯣꯄꯔꯦꯁꯟ ꯆꯠꯊꯕꯗ ꯌꯥꯝꯂꯕ ꯈꯨꯠꯁꯨ ꯈꯨꯠꯂꯥꯏ ꯀꯌꯥ ꯐꯥꯒꯠꯄ ꯉꯝꯈ꯭ꯔꯦ꯫ ꯃꯅꯤꯄꯨꯔꯗ ꯍꯧꯖꯤꯛ ꯊꯣꯛꯂꯤꯕ ꯂꯥꯟ ꯑꯁꯤ ꯃꯩꯇꯩꯒꯤ ꯂꯥꯟꯅꯤ ꯍꯥꯏꯕ ꯆꯤꯐ ꯃꯤꯅꯤꯁꯇꯔ ꯕꯤꯔꯦꯟꯒꯤ ꯋꯥꯐꯝ ꯍꯥꯏꯍꯟꯅꯤꯡꯗꯦ꯫ ꯍꯧꯖꯤꯛ ꯃꯅꯤꯄꯨꯔꯒꯤ ꯆꯤꯐ ꯃꯤꯅꯤꯁꯇꯔ ꯑꯣꯏꯔꯤꯕ ꯃꯍꯥꯛꯀꯤ ꯃꯔꯨꯞ ꯕꯤꯔꯦꯟ ꯑꯁꯤ ꯃꯇꯝ ꯑꯃꯒꯤ ꯃꯔꯩꯕꯥꯛ ꯃꯅꯤꯄꯨꯔ ꯀꯟꯅꯕ ꯍꯣꯠꯅꯕꯗ ꯊꯧꯅꯥ ꯐꯕ ꯃꯔꯩꯕꯥꯛ ꯅꯤꯡꯕ ꯕꯤꯔꯦꯟ ꯑꯗꯨ ꯑꯣꯏꯗ꯭ꯔꯦ, ꯆꯧꯀ꯭ꯔꯤ ꯐꯝ ꯀꯟꯅꯅꯕ ꯍꯣꯠꯅꯗꯨꯅ ꯂꯩꯕ ꯕꯤꯔꯦꯟ ꯑꯣꯏꯔꯦ ꯍꯥꯏꯅ ꯀꯣꯡꯒ꯭ꯔꯦꯁ ꯂꯦꯖꯤꯁꯂꯦꯆꯔ ꯄꯥꯔꯇꯤ, CLPꯒꯤ ꯗꯦꯄꯨꯇꯤ ꯂꯤꯗꯔ ꯑꯣꯏꯔꯤꯕ ꯁꯨꯒꯅꯨ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA K ꯔꯟꯖꯤꯠꯅ ꯐꯣꯡꯗꯣꯛꯈ꯭ꯔꯦ꯫ ꯃꯅꯤꯄꯨꯔꯗ ꯍꯧꯖꯤꯛ ꯊꯣꯛꯂꯤꯕ ꯊꯥ 6 ꯁꯨꯔꯛꯂꯕ ꯂꯥꯟ ꯑꯁꯤꯒꯤ ꯋꯥꯔꯣꯏꯁꯤꯟ ꯑꯃ ꯍꯧꯖꯤꯛ ꯐꯥꯎꯕꯗ ꯃꯅꯤꯄꯨꯔ ꯂꯩꯉꯥꯛꯅ ꯄꯨꯔꯛꯄ ꯉꯝꯗ꯭ꯔꯤꯕ ꯑꯁꯤꯒꯤ ꯃꯇꯥꯡꯗ ꯑꯃꯁꯨꯡ ꯂꯥꯟ ꯑꯁꯤ ꯃꯩꯇꯩ ꯐꯨꯔꯨꯞ ꯀꯟꯅꯕ ꯃꯈꯜꯒꯤ ꯂꯥꯟꯅꯤ ꯍꯥꯏꯕ ꯆꯤꯐ ꯃꯤꯅꯤꯁꯇꯔ N ꯕꯤꯔꯦꯟꯅ ꯐꯣꯡꯗꯣꯛꯈꯤꯕ ꯋꯥꯐꯝ ꯑꯗꯨꯒꯤ ꯃꯇꯥꯡꯗ ꯀꯣꯡꯒ꯭ꯔꯦꯁ ꯄꯥꯔꯇꯤꯒꯤ CLPꯒꯤ ꯗꯦꯄꯨꯇꯤ ꯂꯤꯗꯔ ꯑꯃ ꯑꯣꯏꯅ ꯀꯔꯤ ꯃꯣꯠ ꯂꯩ? ꯄꯥꯎꯈꯨꯝ IRB government ꯍꯥꯏꯅ ꯐꯥꯎꯕ ꯈꯪꯅꯔꯝꯕ ꯑꯣ ꯏꯕꯣꯕꯤꯅ ꯆꯤꯐ ꯃꯤꯅꯤꯁꯇꯔ ꯑꯣꯏꯕ ꯀꯣꯡꯒ꯭ꯔꯦꯁꯀꯤ ꯂꯩꯉꯥꯛ ꯁꯥꯁꯟ ꯃꯇꯝꯗ ꯍꯧꯖꯤꯛ ꯃꯅꯤꯄꯨꯔꯒꯤ ꯆꯤꯐ ꯃꯤꯅꯤꯁꯇꯔ ꯑꯣꯏꯔꯤꯕ ꯕꯤꯔꯦꯟ ꯃꯁꯥꯃꯛ ꯀꯦꯕꯤꯅꯦꯠ ꯃꯤꯅꯤꯁꯇꯔ ꯑꯃ ꯑꯣꯏꯅ ꯂꯩꯔꯤꯉꯩꯗ ꯃꯔꯩꯕꯥꯛ ꯃꯔꯝꯗꯝꯕꯨ ꯌꯥꯝꯅ ꯅꯨꯡꯁꯤꯖꯕ ꯃꯤꯁꯛ ꯑꯃ ꯑꯣꯏꯅ ꯂꯩꯔꯝꯃꯤ꯫ ꯃꯍꯥꯛ ꯃꯁꯥꯃꯛꯀꯁꯨ ꯌꯥꯝꯅ ꯂꯨꯅ ꯇꯤꯟꯅꯔꯛꯈꯤꯕꯅꯤ꯫ ꯑꯗꯨꯕꯨ ꯍꯧꯖꯤꯛ ꯂꯩꯔꯤꯕ ꯃꯅꯤꯄꯨꯔꯒꯤ ꯆꯤꯐ ꯃꯤꯅꯤꯁꯇꯔ ꯕꯤꯔꯦꯟ ꯃꯇꯝ ꯑꯃꯒꯤ ꯃꯔꯩꯕꯥꯛ ꯃꯔꯝꯗꯝꯕꯨ ꯅꯨꯡꯁꯤꯕ ꯕꯤꯔꯦꯟ ꯑꯗꯨ ꯑꯣꯏꯗ꯭ꯔꯦ꯫ ꯊꯧꯅꯥ ꯌꯥꯎꯗ꯭ꯔꯕ, ꯃꯅꯤꯜ ꯂꯩꯇ꯭ꯔꯕ, ꯉꯁꯤꯅ ꯑꯃ ꯍꯥꯏꯕ, ꯍꯌꯦꯡ ꯑꯁꯤꯒꯤ ꯃꯅꯨꯡꯗ ꯃꯩꯇꯩꯒꯤ ꯌꯨꯝ ꯀꯌꯥ ꯃꯩ ꯆꯥꯛꯈ꯭ꯔꯦ꯫ ꯑꯩꯈꯣꯏ ꯏꯁꯥꯒꯤ ꯏꯔꯝꯗꯝ ꯑꯁꯤꯗ ꯃꯤꯑꯣꯏ ꯀꯌꯥ ꯂꯥꯟꯖꯦꯟꯅꯗꯨꯅ ꯔꯤꯂꯤꯐ ꯀꯦꯝꯞꯇ ꯌꯥꯝꯅ ꯋꯥꯅ ꯄꯨꯟꯁꯤ ꯂꯦꯜꯂꯤ꯫ ꯃꯤꯑꯣꯏ ꯀꯌꯥ ꯂꯩꯈꯤꯗ꯭ꯔꯦ, ꯀꯌꯥ ꯑꯃꯅ ꯅꯣꯡꯃꯩꯅ ꯄꯥꯟꯗꯨꯅ ꯁꯣꯛꯇꯨꯅ ꯃꯩꯇꯩ ꯀꯟꯅꯕ ꯑꯗꯨꯗꯤ ꯃꯅꯤꯄꯨꯔꯒꯤꯗꯃꯛ ꯊꯋꯥꯏ ꯍꯥꯏꯅ ꯃꯁꯥꯅ ꯐꯣꯡꯗꯣꯛꯈꯤꯕꯅꯤ꯫ ꯋꯥꯐꯝ ꯑꯗꯨꯃꯛꯁꯨ ꯑꯆꯨꯝꯕꯅꯤ꯫ ꯁ꯭ꯇꯦꯠꯀꯤ ꯏꯟꯇꯦꯂꯤꯖꯦꯟꯁ ꯅꯤꯡꯊꯤꯅ ꯂꯩꯗꯨꯅ ꯃꯇꯝ ꯆꯥꯅ ꯆꯨꯔꯥꯆꯥꯟꯄꯨꯔꯒꯤ ꯏꯔꯥꯡ ꯑꯗꯨ ꯊꯣꯛꯂꯛꯇ꯭ꯔꯤꯉꯩꯗ ꯌꯥꯝꯅ ꯂꯥꯏꯅ ꯀꯟꯇ꯭ꯔꯣꯜ ꯇꯧꯗꯨꯅ ꯍꯧꯖꯤꯛ ꯑꯣꯏꯔꯤꯕ ꯏꯔꯥꯡ ꯑꯁꯤ ꯊꯣꯛꯍꯜꯂꯝꯗꯕ ꯌꯥꯕꯅꯤ꯫ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯒꯤ ꯃꯇꯥꯡꯗ ꯆꯤꯐ ꯃꯤꯅꯤꯁꯇꯔꯅ ꯏꯃꯥ ꯏꯕꯦꯜ ꯀꯌꯥ ꯀꯧꯔꯒ ꯆꯤꯐ ꯃꯤꯅꯤꯁꯇꯔꯅ ꯄ꯭ꯔꯥꯏꯝ ꯃꯤꯅꯤꯁꯇꯔꯒꯤ ꯃꯅꯥꯛꯇ ꯄꯨꯔꯒ ꯑꯣꯏꯅ ꯀꯥꯞꯄꯤꯌꯨ꯫ ꯀꯣꯡꯒ꯭ꯔꯦꯁꯀꯤ ꯂꯩꯉꯥꯛ ꯃꯇꯝꯗ ꯗ꯭ꯔꯒ ꯊꯤꯡꯅꯅꯕ ꯊꯕꯛ ꯀꯌꯥ ꯇꯧꯔꯝꯈꯤ꯫ ꯗ꯭ꯔꯒ ꯀꯌꯥ ꯐꯥꯒꯠꯂꯒ ꯈꯨꯗꯛ ꯈꯨꯗꯛꯇ CBIꯗ ꯀꯦꯁ ꯁꯤꯟꯅꯗꯨꯅ ꯊꯤꯒꯠꯍꯟꯈꯤ꯫ ꯀꯨꯝꯖꯥ 2017ꯇꯒꯤ ꯍꯧꯖꯤꯛ ꯐꯥꯎꯕꯗ ꯇꯧꯔꯦ ꯍꯥꯏꯅ ꯆꯤꯐ ꯃꯤꯅꯤꯁꯇꯔꯅ ꯍꯦꯛꯇ ꯂꯥꯎꯊꯣꯛꯈꯤ꯫ ꯁꯨ ꯑꯁꯤ ꯀꯅꯥ ꯀꯅꯥ ꯇꯧꯕꯅꯣ ꯍꯥꯏꯕ ꯆꯤꯐ ꯃꯤꯅꯤꯁꯇꯔꯅ ꯅꯤꯡꯊꯤꯅ ꯈꯪꯗꯕ ꯃꯥꯜꯂꯤ꯫ ꯏꯟꯗꯤꯌꯥ ꯒꯣꯚꯔꯟꯃꯦꯟꯠ ꯌꯥꯎꯅ ꯁꯥꯟꯅꯔꯤꯕꯅꯤ꯫ ꯏꯟꯗꯤꯌꯟ ꯀꯣꯟꯁꯇꯤꯇ꯭ꯌꯨꯁꯟꯒꯤ ꯃꯈꯥꯗ ꯁꯨꯒꯤ ꯑꯦꯒ꯭ꯔꯤꯃꯦꯟꯠꯇ ꯃꯅꯤꯄꯨꯔꯒꯤ ꯏꯟꯇꯤꯒ꯭ꯔꯤꯇꯤ ꯀꯥꯏꯍꯟꯗꯕ ꯍꯥꯏꯕ ꯋꯥꯐꯝ ꯌꯥꯎꯔꯤꯕꯅꯤ꯫ ꯀꯣꯡꯒ꯭ꯔꯦꯁ ꯂꯩꯉꯥꯛꯀꯤ ꯃꯇꯝꯗ ꯁꯨ ꯑꯦꯒ꯭ꯔꯤꯃꯦꯟꯠ ꯁꯥꯏꯟ ꯇꯧꯅꯔꯝꯕ ꯑꯗꯨꯗ ꯍꯧꯖꯤꯛ ꯆꯤꯐ ꯃꯤꯅꯤꯁꯇꯔ ꯑꯣꯏꯔꯤꯕ ꯕꯤꯔꯦꯟ ꯃꯁꯥꯃꯛꯁꯨ ꯃꯤꯅꯤꯁꯇꯔ ꯑꯣꯏꯔꯤꯕꯅꯤ꯫ ꯂꯝꯗꯝ ꯑꯁꯤꯗ ꯁꯥꯟꯇꯤꯕꯨ ꯂꯩꯔꯕꯗꯤ ꯍꯥꯏꯗꯨꯅ ꯕꯤꯔꯦꯟ ꯃꯁꯥꯃꯛ ꯌꯥꯎꯕ ꯀꯣꯡꯒ꯭ꯔꯦꯁ ꯂꯩꯉꯥꯛꯀꯤ ꯀꯦꯕꯤꯅꯦꯠꯅ ꯁꯨ ꯑꯦꯒ꯭ꯔꯤꯃꯦꯟꯠ ꯁꯥꯏꯟ ꯇꯧꯔꯝꯈꯤꯕꯅꯤ ꯍꯥꯏꯕ ꯕꯤꯔꯦꯟꯅ ꯈꯪꯖꯤꯟꯕ ꯆꯨꯝꯒꯅꯤ ꯍꯥꯏꯅꯁꯨ ꯃꯍꯥꯛꯅ ꯐꯣꯡꯗꯣꯛꯈꯤ꯫ ꯆꯤꯟ ꯀꯨꯀꯤ ꯅꯥꯔꯀꯣ ꯇꯦꯔꯣꯔꯤꯁꯁꯤꯡꯅ ꯆꯠꯊꯔꯛꯂꯤꯕ ꯂꯥꯟ ꯑꯁꯤꯒꯤ ꯃꯇꯥꯡꯗ ꯁꯦꯟꯇꯔꯒꯤ ꯂꯨꯆꯤꯡꯕꯁꯤꯡ ꯎꯅꯔꯨꯒꯗꯕ ꯀꯌꯥ ꯑꯃ ꯋꯥꯠꯂꯤ꯫ ꯄꯣꯄꯤ ꯄꯥꯝꯕꯤ ꯌꯥꯟꯊꯠꯅꯅꯕꯒꯤ ꯃꯇꯥꯡꯗ ꯍꯣꯝ ꯗꯤꯄꯥꯔꯠꯃꯦꯟꯠꯀꯤ ꯃꯥꯏꯀꯩꯗꯒꯤ ꯑꯔꯣꯏꯕ ꯐꯤꯔꯦꯞ ꯑꯃ ꯉꯥꯏꯕꯅ ꯃꯄꯥꯟ ꯂꯝꯒꯤ ꯈꯣꯡꯆꯠ ꯑꯁꯤ ꯊꯤꯟꯊꯗꯨꯅ ꯂꯩꯕꯅꯤ ꯍꯥꯏꯅ ꯁꯣꯁꯤꯌꯦꯜ ꯑꯦꯛꯇꯤꯚꯤꯁ ꯃꯍꯦꯁꯣꯔ ꯊꯧꯅꯥꯎꯖꯝꯅ ꯐꯣꯡꯗꯣꯛꯈ꯭ꯔꯦ꯫ ꯆꯤꯟ ꯀꯨꯀꯤ ꯅꯥꯔꯀꯣ ꯇꯦꯔꯣꯔꯤꯁꯁꯤꯡꯒꯤ ꯃꯇꯥꯡꯗ piece unity and integrity committee ꯑꯪꯊꯥ ꯑꯃꯗꯤ ꯑꯄꯨꯟꯕ ꯃꯩꯔꯥ ꯄꯥꯏꯕꯤ ꯂꯨꯞ ꯑꯪꯊꯥꯅ ꯄꯨꯟꯅ ꯈꯨꯠꯁꯝꯅꯗꯨꯅ ꯄꯥꯡꯊꯣꯛꯈꯤꯕ ꯃꯤꯌꯥꯝꯒꯤ ꯃꯤꯐꯝꯗ ꯃꯍꯦꯁꯣꯔꯅ ꯍꯥꯏ, ꯌꯨꯅꯤꯌꯟ ꯗꯤꯐꯦꯟꯁ ꯃꯤꯅꯤꯁꯇꯔꯅ ꯄꯣꯄꯤ ꯃꯔꯨ ꯐꯪꯅ ꯃꯨꯊꯠꯄꯗ ꯆꯤꯐ ꯃꯤꯅꯤꯁꯇꯔ ꯃꯁꯥꯅꯁꯨ ꯄꯥꯝꯕꯤ ꯑꯁꯤ ꯂꯣꯛꯄ ꯍꯧꯗ꯭ꯔꯤꯉꯩꯗ ꯄꯥꯝꯕꯩ ꯑꯃ ꯍꯦꯛꯇ ꯁꯤꯖꯤꯟꯅꯔꯒ ꯄꯣꯄꯤ ꯃꯔꯨ ꯐꯪꯅ ꯃꯨꯊꯠꯀꯅꯤ ꯍꯥꯏꯕꯒꯤ ꯊꯥꯖꯕ ꯄꯤꯔꯛꯈꯤꯕꯅ ꯈꯣꯡꯊꯥꯡ ꯑꯁꯤ ꯂꯧꯈꯠꯂꯛꯄ ꯉꯥꯏꯗꯨꯅ ꯂꯩꯕꯅꯤ꯫ ꯂꯩꯉꯥꯛ ꯑꯁꯤꯅ ꯋꯥꯔ ꯑꯣꯟ ꯗ꯭ꯔꯒꯀꯤ ꯈꯣꯡꯊꯥꯡ ꯄꯥꯏꯈꯠꯂꯒ ꯂꯩꯕꯒꯤ ꯃꯊꯛꯇ ꯅꯤꯡꯊꯝꯊꯥ ꯆꯪꯂꯛꯄꯒ ꯄꯣꯄꯤ ꯌꯥꯟꯊꯠꯀꯅꯤ ꯍꯥꯏꯕꯒꯤ ꯊꯥꯖꯕ ꯄꯤꯈ꯭ꯔꯤꯕꯁꯤꯡ ꯑꯁꯤ ꯊꯕꯛꯇ ꯑꯣꯟꯊꯣꯛꯄꯤꯌꯨ꯫ ꯆꯤꯟ ꯀꯨꯀꯤ ꯅꯥꯔꯀꯣ ꯇꯦꯔꯣꯔꯤꯁꯁꯤꯡꯒꯤ ꯌꯥꯡꯂꯦꯟ ꯁꯔꯨ ꯑꯣꯏꯔꯤꯕ ꯄꯣꯄꯤ ꯄꯥꯝꯕꯤꯁꯤꯡ ꯄꯥꯛꯇꯛꯅꯅ ꯃꯥꯡꯍꯜꯂꯕ ꯇꯨꯡꯗ ꯃꯃꯜ ꯈꯔ ꯍꯣꯡꯕꯒꯤ ꯌꯦꯡꯂꯒ ꯀꯔꯤ ꯄꯣꯠꯌꯥꯟ ꯌꯥꯎꯔꯝꯒꯗꯒꯦ ꯍꯥꯏꯕ ꯈꯪꯗꯅ ꯃꯤꯔꯝꯗꯒꯤ ꯄꯨꯁꯤꯜꯂꯛꯄ ꯉꯥ ꯂꯩꯕꯒꯤ ꯃꯍꯨꯠ ꯏꯔꯝꯗꯝ ꯑꯁꯤꯗ ꯄꯨꯊꯣꯛꯆꯕ ꯉꯥ ꯃꯈꯜꯁꯤꯡ ꯂꯩꯗꯨꯅ ꯆꯥꯕꯒꯤ ꯍꯩꯅꯕꯤ ꯊꯝꯁꯤ ꯍꯥꯏꯅ MLA K ꯔꯣꯕꯤꯟꯗ꯭ꯔꯣꯅ ꯐꯣꯡꯗꯣꯛꯈ꯭ꯔꯦ꯫ PMMSY ꯁ꯭ꯀꯤꯝꯒꯤ ꯃꯈꯥꯗ ꯂꯩꯉꯥꯛꯀꯤ ꯐꯤꯁꯔꯤꯁ ꯗꯤꯄꯥꯔꯠꯃꯦꯟꯠꯅ ꯏꯝꯐꯥꯜ ꯋꯦꯁ ꯗꯤꯁꯇ꯭ꯔꯤꯛꯀꯤ ꯁꯥꯃꯨꯁꯪ ꯁꯥꯟꯇꯤꯄꯨꯔꯗ ꯅꯧꯅ ꯁꯥꯕ ꯑꯥꯏꯁ ꯄ꯭ꯂꯥꯟꯠ ꯌꯨꯅꯤꯠ ꯑꯃ ꯉꯔꯥꯡ ꯁꯪꯒꯥꯕꯒꯤ ꯊꯧꯔꯝꯗ ꯃꯅꯤꯠꯀꯣꯒꯤ ꯆꯦꯌꯔꯃꯦꯟꯁꯨ ꯑꯣꯏꯔꯤꯕ MLA K ꯔꯣꯕꯤꯟꯗ꯭ꯔꯣꯅ ꯋꯥꯐꯝꯁꯤꯡ ꯑꯁꯤ ꯐꯣꯡꯗꯣꯛꯈꯤꯕꯅꯤ꯫ ꯐꯤꯁꯔꯤꯁꯀꯤ ꯗꯥꯏꯔꯦꯛꯇꯔ H Balkrishna ꯑꯃꯗꯤ ꯖꯣꯏꯟꯠ ꯗꯥꯏꯔꯦꯛꯇꯔ O ꯖꯤꯕꯟꯂꯇꯥ ꯌꯥꯎꯅ ꯄꯥꯡꯊꯣꯛꯈꯤꯕ ꯁꯪꯒꯥꯕꯒꯤ ꯊꯧꯔꯝꯗ MLA K ꯔꯣꯕꯤꯟꯗ꯭ꯔꯣꯅ ꯃꯈꯥ ꯇꯥꯅ ꯍꯥꯏꯈꯤ, ꯃꯅꯤꯄꯨꯔꯗ ꯉꯥꯃꯤꯁꯤꯡꯅ ꯃꯇꯝꯒ ꯆꯨꯅꯕ ꯃꯈꯜꯒꯤ ꯉꯥ ꯂꯣꯏꯕꯒꯤ ꯇꯦꯛꯅꯣꯂꯣꯖꯤ ꯀꯌꯥ ꯁꯤꯖꯤꯟꯅꯔꯛꯄ ꯑꯁꯤꯅ ꯂꯝꯗꯝ ꯑꯁꯤꯗ ꯉꯥꯒꯤ ꯄꯣꯠꯊꯣꯛ ꯍꯦꯟꯅ ꯄꯨꯊꯣꯛꯄ ꯉꯝꯂꯦ꯫ ꯀꯣꯚꯤꯗ-19ꯒꯤ ꯃꯇꯝꯗ ꯃꯄꯥꯟꯗꯒꯤ ꯉꯥ ꯄꯨꯁꯤꯜꯂꯛꯇ꯭ꯔꯕꯁꯨ ꯑꯩꯈꯣꯏꯒꯤ ꯄꯣꯠꯊꯣꯛꯅ ꯑꯩꯈꯣꯏ ꯆꯥꯕ ꯀꯣꯟꯅꯖꯈꯤ꯫ ꯑꯗꯨꯕꯨ ꯀꯣꯚꯤꯗ ꯂꯥꯛꯈ꯭ꯔꯕ ꯃꯇꯨꯡꯗ ꯃꯤꯌꯥꯝꯅ ꯑꯍꯣꯡꯕ ꯉꯥ ꯊꯤꯔꯤꯕꯅꯤ ꯍꯥꯏꯗꯨꯅ ꯃꯄꯥꯟ ꯂꯝꯗꯒꯤ ꯄꯨꯁꯤꯜꯂꯛꯄ ꯀꯔꯤ ꯄꯣꯠꯌꯥꯟ ꯌꯥꯎꯏ ꯈꯪꯗꯕ ꯉꯥꯗ ꯅꯧꯅ ꯑꯃꯨꯛ ꯃꯤꯠꯌꯦꯡ ꯊꯝꯂꯛꯄ ꯑꯁꯤ ꯑꯐꯕ ꯅꯠꯇꯦ꯫ ꯃꯄꯥꯟ ꯂꯝꯗꯒꯤ ꯄꯨꯁꯤꯜꯂꯛꯄ ꯉꯥ ꯆꯥꯔꯨꯕꯗꯒꯤ ꯈꯨꯗꯣꯡꯊꯤꯕ ꯃꯥꯌꯣꯛꯅꯈꯤꯕ ꯃꯤꯑꯣꯏ ꯀꯌꯥ ꯂꯩꯈ꯭ꯔꯦ꯫ ꯑꯗꯨꯅ ꯑꯩꯈꯣꯏꯅ ꯑꯩꯈꯣꯏꯒꯤ ꯉꯥꯒꯤ ꯄꯣꯠꯊꯣꯛꯇ ꯑꯣꯏꯅ ꯃꯤꯠꯌꯦꯡ ꯊꯝꯁꯤ ꯍꯥꯏꯈꯤ꯫ ꯃꯦꯒꯤ ꯇꯥꯔꯤꯛ 3ꯗꯒꯤ ꯆꯨꯔꯥꯆꯥꯟꯄꯨꯔ ꯗꯤꯁꯇ꯭ꯔꯤꯛꯇ ꯏꯄꯤꯁꯦꯟꯇꯔ ꯑꯣꯏꯗꯨꯅ ꯍꯧꯔꯛꯈꯤꯕ ꯀꯥꯡꯂꯨꯞ ꯑꯅꯤꯒꯤ ꯁꯥꯊꯤꯔꯕ ꯏꯔꯥꯡ ꯑꯁꯤꯅ ꯃꯔꯝ ꯑꯣꯏꯗꯨꯅ ꯀꯥꯡꯄꯣꯛꯄꯤ ꯑꯃꯗꯤ ꯏꯝꯐꯥꯜ ꯋꯦꯁ ꯗꯤꯁꯇ꯭ꯔꯤꯛ ꯑꯅꯤꯒꯤ ꯂꯣꯟꯅꯕ ꯃꯐꯝꯗ ꯀꯨꯀꯤ ꯑꯃꯁꯨꯡ ꯃꯤꯇꯩ ꯀꯝꯃꯨꯅꯤꯇꯤ ꯑꯅꯤꯅ ꯈꯨꯟꯗꯥꯕ ꯃꯐꯝꯁꯤꯡꯗ ꯍꯧꯖꯤꯛ ꯀꯨꯀꯤꯁꯤꯡꯗꯤ ꯆꯪꯁꯤꯟꯗꯨꯅ ꯃꯁꯥꯒꯤ ꯃꯌꯨꯝꯗ ꯂꯩꯗꯨꯅ ꯍꯔꯥꯎ ꯇꯌꯥꯝꯅ ꯐꯣꯡꯗꯣꯛꯄ ꯍꯧꯈ꯭ꯔꯦ꯫ ꯑꯗꯨꯕꯨ ꯂꯩꯃꯈꯣꯡ ꯆꯤꯡꯃꯥꯡ ꯑꯃꯗꯤ ꯂꯩꯃꯈꯣꯡ ꯀꯣꯑꯣꯄꯔꯦꯇꯤꯚ ꯑꯃꯗꯤ ꯑꯦꯛꯁ ꯁꯥꯔꯚꯤꯁꯃꯦꯟ ꯀꯣꯂꯣꯅꯤꯅꯆꯤꯡꯕꯒꯤ ꯃꯤꯇꯩꯁꯤꯡꯗꯤ ꯍꯧꯖꯤꯛ ꯐꯥꯎꯕ ꯃꯐꯝ ꯑꯗꯨꯗ ꯆꯪꯁꯤꯟꯕ ꯉꯝꯗꯅ ꯂꯩꯔꯤ꯫ ꯃꯔꯝ ꯑꯗꯨꯅ ꯍꯤꯔꯝ ꯑꯁꯤꯒꯤ ꯃꯇꯥꯡꯗ ꯑꯊꯨꯕ ꯃꯇꯝꯗ ꯆꯤꯐ ꯃꯤꯅꯤꯁꯇꯔ ꯑꯦꯟ ꯕꯤꯔꯦꯟꯒꯤ ꯃꯤꯠꯌꯦꯡ ꯆꯪꯕꯤꯗꯨꯅ ꯃꯤꯇꯩꯁꯤꯡꯁꯨ ꯀꯨꯀꯤꯒꯨꯝꯅ ꯃꯁꯥ ꯃꯁꯥꯒꯤ ꯃꯌꯨꯝꯗ ꯆꯪꯗꯨꯅ ꯈꯨꯟꯗꯥ ꯂꯩꯇꯥꯅꯅꯕ ꯁꯤꯟꯕꯤꯌꯨ ꯍꯥꯏꯔꯤ꯫ ꯅꯤꯉꯣꯜꯁꯤꯡꯅ ꯈ꯭ꯋꯥꯏꯗꯒꯤ ꯈꯧꯔꯥꯡꯅ ꯉꯥꯏꯖꯕ ꯀꯨꯝꯍꯩ ꯑꯃ ꯑꯣꯏꯔꯤꯕ ꯅꯤꯉꯣꯜ ꯆꯥꯛꯀꯧꯕ ꯑꯁꯤ ꯆꯍꯤ ꯑꯁꯤꯒꯤ ꯑꯣꯏꯅꯗꯤ ꯂꯩꯕꯥꯛꯀꯤ ꯑꯣꯏꯔꯤꯕ ꯏꯔꯥꯡ ꯑꯁꯤꯒꯤ ꯌꯦꯡꯗꯨꯅ ꯏꯁꯥ ꯏꯁꯥꯅ ꯋꯥꯈꯜ ꯇꯥꯕꯤꯗꯨꯅ ꯂꯦꯞꯄꯤꯌꯨ ꯍꯥꯏꯅ ꯃꯣꯗꯦꯜ ꯀ꯭ꯂꯕ ꯑꯃꯗꯤ ꯆꯤꯉꯥꯃꯈꯥ ꯑꯄꯨꯟꯕ ꯅꯨꯄꯤ ꯂꯝꯖꯤꯡ ꯂꯨꯞꯅ ꯑꯄꯤꯜ ꯇꯧꯔꯛꯂꯤ꯫ ꯃꯣꯗꯦꯜ ꯀ꯭ꯂꯕ ꯆꯤꯉꯥꯃꯈꯥ ꯑꯃꯗꯤ ꯆꯤꯉꯥꯃꯈꯥꯒꯤ ꯃꯩꯔꯥ ꯄꯥꯏꯕꯤ ꯂꯨꯞ 11ꯒꯤ ꯑꯦꯄꯦꯛꯁ ꯕꯣꯗꯤ ꯑꯃ ꯑꯣꯏꯔꯤꯕ ꯆꯤꯉꯥꯃꯈꯥ ꯑꯄꯨꯟꯕ ꯅꯨꯄꯤ ꯂꯝꯖꯤꯡ ꯂꯨꯞꯅ ꯃꯅꯤꯄꯨꯔ ꯄ꯭ꯔꯦꯁ ꯀ꯭ꯂꯕꯇ ꯉꯔꯥꯡ ꯄꯥꯡꯊꯣꯛꯈꯤꯕ ꯄꯥꯎꯒꯤ ꯃꯤꯐꯝ ꯑꯃꯗ ꯂꯨꯞ ꯑꯁꯤꯒꯤ ꯄ꯭ꯔꯁꯤꯗꯦꯟꯠ ꯑꯦ ꯁ꯭ꯌꯥꯝꯅ ꯍꯥꯏ, ꯃꯦꯒꯤ ꯇꯥꯔꯤꯛ 3ꯗꯒꯤ ꯍꯧꯔꯛꯈꯤꯕ ꯏꯔꯥꯡ ꯑꯁꯤ ꯊꯥ 5 ꯂꯦꯞꯇꯅ ꯆꯠꯊꯔꯛꯄ ꯂꯝꯗꯝ ꯑꯁꯤ ꯇꯪꯗꯨ ꯂꯩꯇꯥꯗ꯭ꯔꯤ꯫ ꯃꯔꯝ ꯑꯗꯨꯅ ꯃꯣꯗꯦꯜ ꯀ꯭ꯂꯕ ꯑꯃꯗꯤ ꯂꯨꯞ ꯑꯁꯤꯒꯤ ꯑꯣꯏꯅ ꯃꯤꯐꯝ ꯑꯃ ꯐꯝꯗꯨꯅ ꯋꯥꯔꯦꯞ ꯈꯔ ꯂꯧꯈꯤꯕꯅꯤ꯫ ꯏꯔꯥꯡ ꯑꯁꯤꯗ ꯑꯊꯧꯕ ꯀꯌꯥ ꯊꯋꯥꯏꯅ ꯄꯣꯟꯊꯥ ꯄꯤꯈ꯭ꯔꯦ꯫ ꯑꯋꯥꯕ ꯇꯥꯗꯨꯅ ꯂꯥꯟꯖꯦꯟꯅꯗꯨꯅ ꯔꯤꯂꯤꯐ ꯀꯦꯝꯞꯇ ꯃꯤꯑꯣꯏ ꯀꯌꯥ ꯂꯩꯔꯤ ꯑꯃꯗꯤ ꯃꯍꯩꯔꯣꯏ ꯑꯅꯤꯒꯤ ꯍꯛꯆꯥꯡ ꯐꯪꯗꯅ ꯂꯩꯕꯅ ꯑꯔꯣꯏꯕ ꯃꯊꯧ ꯃꯉꯝ ꯄꯥꯡꯊꯣꯛꯇꯅ ꯂꯩꯔꯤꯕ ꯆꯩꯔꯛ ꯑꯁꯤꯗ ꯆꯍꯤ ꯑꯁꯤ ꯅꯤꯉꯣꯜ ꯆꯥꯛꯀꯧꯕ, ꯕꯝꯕꯨꯂꯥ ꯊꯥꯕ ꯑꯃꯗꯤ ꯂꯒꯥꯎ ꯈꯥꯎꯕꯅꯆꯤꯡꯕ ꯑꯁꯤ ꯀ꯭ꯂꯕ ꯑꯃꯗꯤ ꯃꯩꯔꯥ ꯂꯨꯞ ꯑꯁꯤꯅ ꯀꯣꯟꯕ ꯃꯐꯝꯁꯤꯡꯗ ꯇꯧꯕꯤꯗꯅꯕ ꯑꯃꯗꯤ ꯄꯥꯡꯊꯣꯛꯄꯤꯗꯅꯕ ꯂꯩꯀꯥꯏꯒꯤ ꯃꯤꯄꯨꯝ ꯈꯨꯗꯤꯡꯃꯛꯇ ꯑꯄꯤꯜ ꯇꯧꯕ ꯍꯥꯏꯅ ꯋꯥꯔꯦꯞ ꯂꯧꯔꯦ꯫ ꯋꯥꯔꯦꯞ ꯑꯁꯤ ꯃꯤꯌꯥꯝꯅ ꯉꯥꯛꯅ ꯆꯠꯃꯤꯟꯅꯁꯤ ꯍꯥꯏꯈꯤ꯫ ꯊꯥ ꯑꯁꯤꯒꯤ 13ꯗ ꯗꯦꯃꯣꯀ꯭ꯔꯦꯇꯤꯛ ꯑꯣꯏꯕ ꯃꯑꯣꯡꯗ ꯂꯥꯏꯛ ꯃꯥꯏꯟꯗꯦꯗ ꯄꯣꯂꯤꯇꯤꯀꯦꯜ ꯄꯥꯔꯇꯤ 10ꯅ ꯈꯨꯠꯁꯝꯅꯔꯒ ꯊꯣꯛꯂꯤꯕ ꯏꯔꯥꯡ ꯑꯁꯤꯒꯤ ꯃꯇꯥꯡꯗ ꯒꯣꯚꯔꯟꯃꯦꯟꯠꯇ ꯃꯦꯃꯣꯔꯦꯟꯗꯝ ꯄꯤꯁꯤꯟꯕ ꯆꯠꯄꯗ ꯁ꯭ꯇꯦꯠ ꯐꯣꯔꯁꯀ ꯃꯨꯛꯅꯕ ꯊꯣꯛꯄꯒꯤ ꯊꯧꯗꯣꯛꯇ ꯂꯝꯂꯥꯏ AC ꯀꯣꯡꯒ꯭ꯔꯦꯁꯀꯤ ꯃꯤꯔꯦꯞ ꯑꯣꯏꯈꯤꯕ ꯑꯆꯣꯏꯕꯝ ꯗꯦꯕꯦꯟꯕꯨ ꯃꯔꯝ ꯆꯥꯗꯕ FIR ꯄꯥꯟꯁꯤꯜꯂꯤꯕ ꯑꯁꯤ ꯌꯥꯅꯤꯡꯗꯦ ꯍꯥꯏꯅ ꯂꯝꯂꯥꯏ ꯃꯌꯥꯏ ꯂꯩꯀꯥꯏ ꯋꯥꯔꯗ ꯅꯝꯕꯔ 7ꯗꯒꯤ ꯆꯥꯛꯄ꯭ꯔꯝ ꯑꯣꯡꯕꯤ ꯕꯕꯤꯇꯥꯅ ꯐꯣꯡꯗꯣꯛꯈ꯭ꯔꯦ꯫ ꯂꯝꯂꯥꯏ ACꯒꯤ ꯃꯅꯨꯡ ꯆꯟꯕ ꯎꯌꯨꯡ ꯃꯈꯣꯡ, ꯆꯥꯂꯧ, ꯂꯝꯂꯥꯏ ꯑꯃꯗꯤ ꯅꯥꯄꯦꯠꯀꯤ ꯏꯃꯥ ꯏꯕꯦꯜꯁꯤꯡꯅ ꯄꯨꯟꯁꯤꯟꯗꯨꯅ ꯉꯔꯥꯡ ꯄꯥꯎꯃꯤꯁꯤꯡꯒ ꯎꯅꯕꯗ ꯕꯕꯤꯇꯥꯅ ꯃꯈꯥ ꯇꯥꯅ ꯍꯥꯏ, ꯗꯦꯃꯣꯀ꯭ꯔꯦꯇꯤꯛ ꯑꯣꯏꯕ ꯃꯑꯣꯡꯗ ꯂꯥꯏꯛ ꯃꯥꯏꯟꯗꯦꯗ ꯄꯣꯂꯤꯇꯤꯀꯦꯜ ꯄꯥꯔꯇꯤ 10ꯒꯤ ꯃꯤꯍꯨꯠꯁꯤꯡꯅ ꯂꯩꯕꯥꯛꯀꯤꯗꯃꯛꯇ ꯑꯐꯕ ꯄꯨꯔꯛꯅꯅꯕ ꯆꯠꯈꯤꯕ ꯔꯦꯂꯤꯗ ꯒꯣꯚꯔꯅꯔꯗ ꯃꯦꯃꯣꯔꯦꯟꯗꯝ ꯄꯤꯁꯤꯟꯕ ꯆꯠꯄꯗ ꯁ꯭ꯇꯦꯠ ꯐꯣꯔꯁꯁꯤꯡꯒ ꯃꯨꯛꯅꯕ ꯊꯣꯛꯄꯒꯤ ꯊꯧꯗꯣꯛꯇ ꯃꯔꯝ ꯆꯥꯗꯕ ꯀꯦꯁ ꯄꯥꯟꯁꯤꯟꯕ ꯑꯗꯨ ꯌꯥꯅꯤꯡꯗꯦ꯫ ꯑꯆꯣꯏꯕꯝ ꯗꯦꯕꯦꯟ ꯃꯁꯥꯒꯤ ꯂꯩꯖꯕ ꯉꯝꯖꯕ ꯄꯨꯊꯣꯛꯇꯨꯅ ꯃꯤꯌꯥꯝꯒꯤ ꯁꯦꯕꯥ ꯇꯧꯗꯨꯅ ꯍꯣꯠꯅꯔꯒ ꯂꯥꯛꯏ꯫ ꯃꯍꯥꯛ ꯀꯔꯝꯕ ꯃꯤꯑꯣꯏꯅꯣ ꯍꯥꯏꯕꯁꯤ ꯃꯤꯌꯥꯝꯅ ꯈꯪꯅꯔꯕ ꯉꯥꯛꯇꯅꯤ ꯍꯥꯏꯈꯤ꯫ ꯋꯥꯔꯜ ꯀꯨꯀꯤ-ꯖꯣ ꯏꯟꯇꯦꯂꯦꯛꯆꯨꯋꯦꯜ ꯀꯥꯎꯟꯁꯤꯜꯒꯤ ꯃꯊꯛꯇ ꯐꯨꯔꯨꯞ ꯃꯁꯦꯜꯒꯤ ꯃꯔꯛꯇ ꯌꯦꯡꯊꯤꯅꯕ, ꯌꯦꯛꯅꯕ ꯁꯦꯝꯒꯠꯄ, ꯃꯤꯌꯥꯝ ꯑꯃꯁꯨꯡ ꯂꯩꯉꯥꯛꯀꯤ ꯊꯕꯛ ꯇꯧꯕꯁꯤꯡꯕꯨ ꯑꯀꯤ ꯇꯨꯖꯨꯡꯕ ꯐꯥꯎꯍꯟꯕ, ꯁ꯭ꯇꯦꯠ ꯑꯃꯁꯨꯡ ꯃꯤꯌꯥꯝꯒꯤ ꯇꯪꯗꯨ ꯂꯩꯇꯥꯕ ꯐꯤꯕꯝꯗ ꯑꯀꯥꯏꯕ ꯊꯣꯛꯍꯟꯕ ꯌꯥꯕ ꯊꯕꯛ ꯆꯠꯊꯩ ꯍꯥꯏꯕꯒꯤꯗꯃꯛ ꯆꯨꯔꯥꯆꯥꯟꯄꯨꯔ ꯄꯨꯂꯤꯁꯅ FIR ꯂꯧꯈꯠꯈ꯭ꯔꯦ꯫ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯅ ꯃꯔꯝ ꯑꯣꯏꯗꯨꯅ ꯃꯊꯋꯥꯏ ꯍꯤꯡꯅꯅꯕꯒꯤꯗꯃꯛ ꯂꯥꯟꯖꯦꯟꯅꯗꯨꯅ ꯔꯤꯂꯤꯐ ꯀꯦꯝꯞꯁꯤꯡꯗ ꯂꯩꯔꯤꯕ ꯃꯍꯩꯔꯣꯏ ꯀꯌꯥ ꯁ꯭ꯀꯨꯜ, ꯀꯣꯂꯦꯖ ꯆꯠꯅꯕ ꯍꯣꯠꯅꯕꯗ ꯒꯥꯔꯤ ꯚꯔꯥ ꯂꯩꯔꯛꯇꯕꯅ ꯃꯔꯝ ꯑꯣꯏꯗꯨꯅ ꯁ꯭ꯀꯨꯜ, ꯀꯣꯂꯦꯖ ꯀꯥꯕ ꯉꯝꯂꯛꯇꯕꯗꯒꯤ ꯐꯤꯕꯝ ꯃꯥꯌꯣꯛꯅꯕ ꯃꯍꯩꯔꯣꯏ ꯀꯌꯥ ꯊꯦꯡꯅꯔꯦ ꯍꯥꯏꯅ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯒꯤ ꯁꯦꯀ꯭ꯔꯦꯇꯔꯤ ꯄꯕ꯭ꯂꯤꯁꯤꯇꯤꯒꯤ ꯐꯝ ꯄꯨꯔꯤꯕ L ꯔꯥꯖꯦꯁꯅ ꯄ꯭ꯔꯦꯁꯇ ꯊꯣꯛꯄ ꯆꯦꯔꯣꯜ ꯑꯃꯗ ꯍꯥꯏꯔꯤ꯫ ꯏꯔꯥꯡ ꯑꯁꯤꯅ ꯍꯛꯊꯦꯡꯅꯅ ꯁꯣꯛꯍꯜꯂꯕ ꯃꯐꯝꯁꯤꯡꯗꯒꯤ ꯂꯥꯟꯖꯦꯟꯅꯗꯨꯅ ꯂꯩꯈꯤꯕ ꯃꯍꯩꯔꯣꯏꯁꯤꯡ ꯑꯁꯤꯒꯤꯗꯃꯛꯇ ꯍꯣꯁꯇꯦꯜ ꯍꯥꯡꯕꯤꯕ ꯀꯣꯂꯦꯖ ꯑꯣꯊꯣꯔꯤꯇꯤꯁꯤꯡꯅ ꯌꯥꯔꯤꯕ ꯃꯈꯩ ꯍꯣꯁꯇꯦꯜꯗ ꯊꯝꯕꯤꯅꯅꯕ ꯍꯥꯏꯖꯕꯒ ꯂꯣꯏꯅꯅ ꯍꯣꯁꯇꯦꯜ ꯑꯦꯗꯃꯤꯁꯟ ꯐꯤ, ꯊꯥꯒꯤ ꯃꯦꯁ ꯐꯤ ꯂꯧꯕꯤꯗꯅ ꯀꯣꯂꯦꯖ ꯗꯤꯕ꯭ꯂꯞꯃꯦꯟ ꯐꯟꯒꯤ ꯈꯔ ꯀꯥꯏꯊꯣꯛꯄꯤꯗꯨꯅ ꯃꯍꯩꯔꯣꯏꯁꯤꯡꯒꯤ ꯑꯋꯥꯕ ꯀꯣꯛꯅꯅꯕ ꯍꯣꯠꯅꯕꯤꯌꯨ꯫ ꯍꯤꯔꯝꯁꯤꯗ ꯗꯥꯏꯔꯦꯛꯇꯣꯔꯦꯠ ꯑꯣꯐ ꯍꯥꯌꯔ ꯑꯦꯖꯨꯀꯦꯁꯟꯗꯒꯤ ꯍꯥꯏꯔꯛꯇꯦ ꯍꯥꯏꯗꯨꯅ ꯂꯥꯟꯖꯦꯟꯅꯗꯨꯅ ꯄꯥꯎ ꯑꯁꯤ ꯃꯈꯥ ꯇꯥꯅ ꯄꯤꯖꯔꯤ꯫ ꯂꯥꯛꯂꯤꯕ ꯃꯍꯩꯔꯣꯏꯁꯤꯡꯗꯒꯤ ꯑꯁꯨꯃꯛ ꯍꯣꯇꯦꯜ ꯑꯦꯗꯃꯤꯁꯟ ꯐꯤ, ꯃꯦꯁ ꯐꯤ ꯂꯧꯕ ꯑꯁꯤ ꯑꯆꯨꯝꯕ ꯈꯣꯡꯊꯥꯡ ꯑꯃ ꯑꯣꯏꯔꯣꯏ ꯍꯥꯏꯔꯤ꯫ ꯍꯧꯖꯤꯛ ꯑꯣꯏꯔꯤꯕ ꯇꯪꯗꯨ ꯂꯩꯇꯥꯗ꯭ꯔꯕ ꯐꯤꯕꯝ ꯑꯁꯤꯅ ꯃꯔꯝ ꯑꯣꯏꯔꯒ ꯔꯤꯂꯤꯐ ꯀꯦꯝꯞꯇ ꯂꯩꯔꯤꯕ ꯃꯍꯩꯔꯣꯏꯁꯤꯡꯒꯤ ꯏꯃꯨꯡ ꯃꯅꯨꯡꯒꯤ ꯃꯤꯑꯣꯏꯁꯤꯡꯁꯨ ꯁꯨꯐꯝ ꯅꯣꯝꯐꯝ ꯂꯩꯇꯕꯅ ꯃꯔꯝ ꯑꯣꯏꯗꯨꯅ ꯑꯌꯥꯝꯕꯅ ꯄꯩꯁꯥ ꯂꯥꯛꯐꯝ ꯂꯩꯇꯦ ꯍꯥꯏꯕꯁꯤ ꯈꯪꯕꯤꯔꯒ ꯃꯍꯩꯔꯣꯏꯁꯤꯡꯒꯤ ꯑꯋꯥꯕ ꯑꯁꯤ ꯀꯣꯂꯦꯖ ꯑꯣꯊꯣꯔꯤꯇꯤꯁꯤꯡꯅ ꯀꯣꯛꯍꯟꯕꯤꯗꯨꯅ ꯑꯋꯥꯕ ꯇꯥꯔꯤꯕ ꯃꯍꯩꯔꯣꯏꯁꯤꯡꯒꯤ ꯃꯐꯝꯗ ꯃꯤꯅꯨꯡꯁꯤ ꯎꯠꯄꯤꯔꯛꯀꯅꯤ ꯍꯥꯏꯕꯒꯤ ꯊꯥꯖꯕ ꯀꯣꯂꯦꯖ ꯑꯣꯊꯣꯔꯤꯇꯤꯁꯤꯡꯒꯤ ꯃꯐꯝꯗ ꯊꯝꯖꯔꯤ ꯍꯥꯏꯅꯁꯨ KSAꯒꯤ ꯆꯦꯔꯣꯜ ꯑꯁꯤꯗ ꯃꯈꯥ ꯇꯥꯔꯤ꯫ Chief Minister's College Students Rehabilitation Scheme 2023ꯒꯤ ꯃꯈꯥꯗ ꯔꯤꯂꯤꯐ ꯀꯦꯝꯞꯇ ꯂꯩꯔꯤꯕ ꯑꯟꯗꯔ ꯒ꯭ꯔꯦꯖꯨꯋꯦꯠ ꯇꯝꯂꯤꯕ ꯃꯍꯩꯔꯣꯏꯁꯤꯡꯒꯤ ꯑꯣꯏꯅ ꯂꯨꯄꯥ 10,000 ꯄꯤꯔꯕ ꯃꯍꯩꯔꯣꯏꯁꯤꯡꯒꯤ ꯂꯥꯏꯔꯤꯛ ꯂꯩꯕ, ꯌꯨꯅꯤꯐꯣꯔꯝ ꯂꯩꯕ, ꯁ꯭ꯇꯗꯤ ꯃꯦꯇꯔꯤꯌꯦꯜ ꯀꯌꯥ ꯖꯦꯔꯣꯛꯁ ꯇꯧꯕ ꯑꯁꯤꯅꯆꯤꯡꯕ ꯀꯌꯥ ꯀꯣꯟꯅꯅꯕ ꯍꯣꯠꯅꯕꯗ ꯃꯍꯩꯔꯣꯏꯁꯤꯡ ꯑꯋꯥꯕ ꯀꯌꯥ ꯊꯦꯡꯅꯔꯤꯕꯅꯤ꯫ ꯑꯃꯔꯣꯝꯗ ꯏꯃꯨꯡ ꯃꯅꯨꯡꯒꯤ ꯂꯩꯇ ꯂꯥꯏꯔꯗ ꯈꯔꯗ ꯑꯣꯏꯔꯕꯁꯨ ꯃꯦꯟꯈꯠꯅꯕ ꯃꯍꯩꯔꯣꯏ ꯀꯌꯥꯁꯨ ꯌꯥꯎꯔꯝꯒꯗꯧꯔꯤꯕꯅꯤ꯫ ꯃꯔꯝ ꯑꯗꯨꯅ ꯂꯥꯟꯖꯦꯟꯅꯗꯨꯅ ꯔꯤꯂꯤꯐ ꯀꯦꯝꯞꯇ ꯂꯩꯔꯤꯕ ꯃꯍꯩꯔꯣꯏꯁꯤꯡ ꯑꯁꯤꯒꯤ ꯑꯋꯥꯕꯁꯤꯡ ꯑꯁꯤ ꯎꯕꯤꯗꯨꯅ ꯀꯣꯂꯦꯖ ꯑꯣꯊꯣꯔꯤꯇꯤꯅ ꯃꯍꯩꯔꯣꯏꯁꯤꯡꯒꯤ ꯑꯋꯥꯕ ꯑꯁꯤ ꯀꯣꯛꯍꯟꯕꯤꯅꯅꯕ ꯀꯣꯂꯦꯖ ꯑꯣꯊꯣꯔꯤꯇꯤꯁꯤꯡꯒꯤ ꯃꯐꯝꯗ KSAꯅ ꯅꯣꯜꯂꯨꯛꯄꯒ ꯂꯣꯏꯅꯅ ꯍꯥꯏꯖꯔꯛꯂꯤ꯫ ꯃꯈꯥ ꯇꯥꯔꯛꯄꯗ ꯃꯄꯥꯟꯒꯤ ꯑꯣꯏꯕ ꯄꯥꯎ ꯈꯔꯗꯪ ꯄꯤꯖꯔꯤ꯫ ꯏꯟꯗꯤꯌꯥꯒꯤ Union Minister of State for External Affairs ꯔꯥꯖꯀꯨꯃꯥꯔ ꯔꯟꯖꯟ ꯁꯤꯡꯅ ꯏꯟꯗꯤꯌꯥꯒꯤ ꯑꯋꯥꯡ ꯅꯣꯡꯄꯣꯛ ꯊꯪꯕ ꯁ꯭ꯇꯦꯠꯁꯤꯡꯒꯤ ꯁꯤꯇꯤꯁꯤꯡꯗ ꯗꯥꯏꯔꯦꯛ ꯐ꯭ꯂꯥꯏꯠꯁꯤꯡ ꯍꯧꯅꯅꯕꯒꯤ ꯑꯈꯟꯅꯕ ꯈꯟꯅꯅꯅꯕ ꯚꯤꯌꯦꯠꯅꯥꯝꯒꯤ ꯑꯦꯌꯔꯂꯥꯏꯟꯁꯤꯡꯗ ꯑꯄꯤꯜ ꯇꯧꯈ꯭ꯔꯦ ꯍꯥꯏꯔꯤ꯫ ꯏꯖꯔꯦꯜ ꯍꯃꯥꯁ ꯋꯥꯔꯒꯤ 24ꯅꯤꯁꯨꯕ ꯉꯔꯥꯡ ꯅꯤꯡꯊꯧꯀꯥꯕ ꯅꯨꯃꯤꯠꯇ ꯒꯖꯥꯗ ꯆꯠꯊꯔꯛꯈꯤꯕ ꯏꯖꯔꯦꯜꯒꯤ ꯑꯦꯇꯦꯛꯁꯤꯡꯗ ꯑꯉꯥꯡ 4,000 ꯑꯃꯁꯨꯡ ꯅꯨꯄꯤ 2,000 ꯌꯥꯎꯅ ꯄꯨꯟꯅ ꯁꯤꯈꯤꯕ ꯄꯦꯂꯦꯁꯇꯤꯅꯤꯌꯟ 8,000 ꯍꯦꯟꯈ꯭ꯔꯦ꯫ ꯏꯖꯔꯦꯜꯒꯤ ꯐꯣꯔꯁꯁꯤꯡꯅ ꯑꯋꯥꯡ ꯊꯪꯕ ꯒꯖꯥꯗ ꯍꯃꯥꯁ ꯐꯥꯏꯇꯔꯁꯤꯡꯒ ꯈꯨꯠ ꯊꯣꯛꯅꯗꯨꯅ ꯃꯈꯣꯏꯒꯤ ꯑꯅꯤꯁꯨꯕ ꯇꯥꯡꯀꯛꯀꯤ ꯂꯥꯟ ꯍꯧꯔꯦ ꯍꯥꯏꯅ ꯂꯥꯎꯊꯣꯛꯈ꯭ꯔꯦ꯫ ꯃꯁꯤꯒꯤ ꯃꯊꯛꯇ ꯍꯥꯟꯅꯗꯒꯤ ꯏꯖꯔꯦꯜꯅ ꯒꯖꯥꯗ ꯅꯣꯡꯊꯛꯇꯒꯤ ꯆꯠꯊꯕ ꯑꯦꯇꯦꯛꯁꯤꯡ ꯑꯗꯨ ꯃꯈꯥ ꯆꯠꯊꯈꯤ꯫ ꯏꯖꯔꯦꯜꯗꯒꯤ ꯐ꯭ꯂꯥꯏꯠ ꯑꯃ ꯊꯨꯡꯂꯔꯦ ꯍꯥꯏꯕꯒꯤ ꯇꯣꯉꯥ ꯁꯟꯗꯣꯛꯄꯗꯒꯤ ꯅꯍꯥꯟ ꯅꯣꯡꯃꯥꯏꯖꯤꯡ ꯅꯨꯃꯤꯠꯇ ꯔꯁꯤꯌꯥꯒꯤ ꯀꯣꯀꯦꯀꯁ ꯔꯤꯄꯕ꯭ꯂꯤꯛ ꯗꯥꯒꯦꯁꯇꯥꯟꯒꯤ ꯑꯦꯌꯥꯔꯄꯣꯔꯠ ꯑꯃꯗ ꯃꯤꯌꯥꯝꯅ ꯏꯖꯔꯦꯂꯤꯁꯤꯡ ꯑꯃꯁꯨꯡ ꯖꯤꯎꯁꯤꯡ ꯌꯥꯎꯕ꯭ꯔꯥ ꯊꯤꯔꯛꯄꯗꯒꯤ ꯑꯦꯌꯥꯔꯄꯣꯔꯠ ꯑꯗꯨ ꯊꯤꯡꯖꯤꯟꯈ꯭ꯔꯦ ꯍꯥꯏꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯕꯪꯒ꯭ꯂꯥꯗꯦꯁ ꯄ꯭ꯔꯥꯏꯝ ꯃꯤꯅꯤꯁꯇꯔ ꯁꯦꯈ ꯍꯁꯤꯅꯥꯅ ꯅꯣꯕꯦꯝꯕꯔ 1ꯗ ꯔꯦꯜꯋꯦ ꯄ꯭ꯔꯣꯖꯦꯛ ꯑꯅꯤ ꯑꯃꯁꯨꯡ ꯃꯦꯒꯥ ꯄꯥꯋꯔ ꯄ꯭ꯂꯥꯟꯠ ꯑꯃ ꯚꯔꯆꯨꯑꯦꯜ ꯑꯣꯏꯅ ꯁꯪꯒꯥꯔꯒꯅꯤ ꯍꯥꯏꯔꯤ꯫ ꯏꯖꯔꯦꯜ ꯍꯃꯥꯁ ꯀꯟꯐ꯭ꯂꯤꯛꯀꯤ ꯃꯇꯥꯡꯗ ꯍꯟꯗꯛꯀꯤ UN ꯔꯤꯖꯣꯂꯨꯁꯟꯒꯤ ꯃꯇꯥꯡꯗ ꯏꯟꯗꯤꯌꯥꯅ ꯊꯩꯗꯣꯛꯇꯨꯅ ꯌꯥꯎꯈꯤꯗꯕ ꯑꯗꯨꯒꯤ ꯃꯥꯌꯣꯛꯇ ꯀꯣꯡꯒ꯭ꯔꯦꯁꯅ ꯂꯩ ꯑꯃꯁꯨꯡ ꯃꯗꯨ ꯀꯟꯅ ꯌꯥꯅꯤꯡꯗꯦ ꯍꯥꯏꯅ ꯍꯥꯟꯅꯒꯤ ꯄꯥꯔꯇꯤ ꯆꯤꯐ ꯁꯣꯅꯤꯌꯥ ꯒꯥꯟꯙꯤꯅ ꯅꯤꯡꯊꯧꯀꯥꯕ ꯅꯨꯃꯤꯠꯇ ꯐꯣꯡꯗꯣꯛꯈ꯭ꯔꯦ꯫ ꯒꯨꯖꯔꯥꯠꯀꯤ ꯃꯦꯍꯥꯁꯥꯅꯥ ꯗꯤꯁꯇ꯭ꯔꯤꯛꯀꯤ ꯈꯦꯔꯂꯨꯗ ꯂꯨꯄꯥ ꯀ꯭ꯔꯣꯔ 5,950ꯒꯤ ꯑꯣꯏꯒꯗꯧꯕ ꯄ꯭ꯔꯣꯖꯦꯛ ꯀꯌꯥꯃꯔꯨꯝ ꯎꯔꯦꯞ ꯎꯌꯨꯡ ꯇꯝꯈ꯭ꯔꯦ ꯑꯃꯁꯨꯡ ꯁꯪꯒꯥꯈ꯭ꯔꯦ꯫ ꯃꯈꯥ ꯇꯥꯔꯛꯄꯗ ꯁꯥꯟꯅꯕꯒꯤ ꯄꯥꯎ ꯄꯤꯖꯔꯤ꯫ 37ꯁꯨꯕ ꯒꯣꯋꯥ ꯅꯦꯁꯅꯦꯜ ꯒꯦꯝꯁ ꯑꯁꯤꯒꯤ ꯃꯔꯤꯅꯤ ꯆꯟꯕ ꯅꯨꯃꯤꯠꯇ ꯐꯦꯟꯁꯤꯡꯒꯤ ꯑꯔꯣꯏꯕ ꯀꯣꯝꯄꯤꯇꯤꯁꯟꯗ ꯅꯨꯄꯤꯒꯤ ꯐꯣꯏꯜ ꯇꯤꯝꯗ ꯒꯣꯜ ꯑꯃꯁꯨꯡ ꯅꯨꯄꯥꯒꯤ ꯏꯄꯤ ꯇꯤꯝꯅ ꯕ꯭ꯔꯣꯟꯖ ꯑꯃꯃꯝ ꯂꯧꯕ ꯉꯝꯈ꯭ꯔꯦ꯫ ꯍꯧꯖꯤꯛ ꯐꯥꯎꯕꯗ ꯃꯅꯤꯄꯨꯔꯅ ꯒꯣꯜ ꯅꯤꯄꯥꯟ, ꯁꯤꯜꯚꯔ ꯑꯍꯨꯝ, ꯕ꯭ꯔꯣꯟꯖ 12 ꯄꯨꯟꯅ 23 ꯂꯧꯗꯨꯅ ꯇꯔꯦꯠꯁꯨꯕ ꯃꯐꯝꯗ ꯂꯩꯔꯤ꯫ ꯃꯍꯥꯔꯥꯁꯇ꯭ꯔꯅ ꯒꯣꯜ 47, ꯁꯤꯜꯚꯔ 33, ꯕ꯭ꯔꯣꯟꯖ 34 ꯄꯨꯟꯅ ꯃꯦꯗꯜ 114 ꯂꯧꯗꯨꯅ ꯃꯀꯣꯛꯇ ꯂꯩꯔꯤ꯫ ꯍꯔꯤꯌꯥꯅꯥꯅ ꯒꯣꯜ 18, ꯁꯤꯜꯚꯔ 16, ꯕ꯭ꯔꯣꯟꯖ 16 ꯄꯨꯟꯅ ꯃꯦꯗꯜ 50 ꯂꯧꯗꯨꯅ ꯑꯅꯤꯁꯨꯕꯗ ꯂꯣꯏꯅꯅ ꯁꯔꯚꯤꯁꯦꯁꯅ ꯒꯣꯜ 18, ꯁꯤꯜꯚꯔ 9, ꯕ꯭ꯔꯣꯟꯖ 7 ꯄꯨꯟꯅ ꯃꯦꯗꯜ 34 ꯂꯧꯗꯨꯅ ꯑꯍꯨꯝꯁꯨꯕꯗ ꯂꯩꯔꯤ꯫ ꯁꯦꯄꯥꯛ ꯇꯥꯀ꯭ꯔꯣꯗ ꯉꯔꯥꯡ ꯑꯍꯧꯕ ꯅꯨꯃꯤꯠꯇ ꯁꯥꯟꯅꯈꯤꯕ ꯃꯅꯤꯄꯨꯔꯒꯤ ꯅꯨꯄꯥ ꯁꯦꯄꯥꯛ ꯇꯥꯀ꯭ꯔꯣ ꯇꯤꯝꯅ ꯇꯥꯃꯤꯜ ꯅꯥꯗꯨꯕꯨ 3-0ꯗ ꯃꯥꯏꯊꯤꯕ ꯄꯤꯈ꯭ꯔꯦ꯫ ꯔꯣꯌꯤꯡ ꯃꯁꯥꯟꯅ ꯑꯁꯤꯒꯤ ꯑꯍꯧꯕ ꯅꯨꯃꯤꯠꯇ ꯁꯥꯟꯅꯈꯤꯕ ꯔꯣꯌꯤꯡꯗ ꯊꯥꯡꯖꯝ ꯄ꯭ꯔꯤꯌꯥ ꯑꯃꯁꯨꯡ ꯍꯥꯎꯕꯤꯖꯝ ꯇꯦꯟꯗꯦꯟꯊꯣꯏꯅ ꯑꯍꯥꯟꯕ ꯄꯣꯖꯤꯁꯟ ꯇꯥꯈ꯭ꯔꯦ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟ, ꯑꯝꯐꯥꯅ ꯁꯤꯟꯗꯨꯅ KSH Longbi ꯆꯟꯗ꯭ꯔꯂꯦꯈꯥ ꯗꯦꯕꯤ ꯑꯃꯁꯨꯡ ꯃꯍꯥꯛꯀꯤ ꯏꯃꯨꯡ ꯃꯅꯨꯡꯅ ꯁ꯭ꯄꯣꯟꯁꯔ ꯇꯧꯗꯨꯅ ꯑꯥꯔꯇꯤꯐꯤꯁꯤꯌꯦꯜ ꯇꯔꯐ ꯒ꯭ꯔꯥꯎꯟ ꯂꯝꯂꯣꯡ ꯊꯣꯡꯈꯣꯡꯗ ꯆꯠꯊꯔꯤꯕ ꯑꯍꯨꯝꯁꯨꯕ ꯀꯔꯅꯦꯜ ꯈꯦꯇ꯭ꯔꯤꯃꯌꯨꯝ ꯑꯔꯨꯜ ꯀꯨꯃꯥꯔ ꯅꯤꯡꯁꯤꯡ ꯐꯨꯠꯁꯥꯜ ꯇꯨꯔꯅꯥꯃꯦꯟ 2023-2024ꯒꯤ ꯉꯔꯥꯡ ꯁꯥꯟꯅꯈꯤꯕ ꯃꯦꯆꯁꯤꯡꯗ ꯅꯦꯔꯣꯀꯥ FC ꯑꯃꯁꯨꯡ ꯏꯁꯇꯔꯟ ꯁ꯭ꯄꯣꯔꯇꯤꯡ ꯌꯨꯅꯤꯌꯟ ꯗ꯭ꯔꯣ ꯆꯠꯈꯤꯕꯒ ꯂꯣꯏꯅꯅ ꯃꯌꯥꯡ ꯏꯝꯐꯥꯜ ꯌꯨꯅꯥꯏꯇꯦꯗ FC ꯑꯃꯁꯨꯡ ꯄꯣꯂꯣꯏ ꯐꯨꯠꯕꯣꯜ ꯀ꯭ꯂꯕ ꯃꯥꯏ ꯄꯥꯛꯈ꯭ꯔꯦ꯫ ꯃꯅꯤꯄꯨꯔ ꯀ꯭ꯔꯤꯀꯦꯠ ꯑꯦꯁꯣꯁꯤꯌꯦꯁꯟꯅ ꯁꯤꯟꯗꯨꯅ ꯃꯣꯏꯖꯤꯡ ꯄꯕ꯭ꯂꯤꯛ ꯒ꯭ꯔꯥꯎꯟ ꯊꯧꯕꯥꯜꯗ ꯅꯤꯄꯥꯟꯁꯨꯕ MNCA plate cricket tournament ꯁꯥꯟꯅꯕ ꯍꯧꯈ꯭ꯔꯦ꯫ ꯇꯨꯔꯅꯥꯃꯦꯟ ꯑꯁꯤ ꯍꯧꯗꯣꯛꯄ ꯊꯧꯔꯝꯗ ꯃꯅꯤꯄꯨꯔ ꯀ꯭ꯔꯤꯀꯦꯠ ꯑꯦꯁꯣꯁꯤꯌꯦꯁꯟꯒꯤ ꯚꯥꯏꯁ ꯄ꯭ꯔꯁꯤꯗꯦꯟꯠ ꯂꯥꯏꯔꯦꯟꯖꯝ ꯒꯤꯇꯔꯟꯖꯟ, ꯁꯦꯀ꯭ꯔꯦꯇꯔꯤ ꯂꯩꯁꯥꯡꯊꯦꯝ ꯔꯣꯅꯦꯜ, ꯇ꯭ꯔꯦꯖꯔꯔ ꯆꯣꯡꯊꯥꯝ ꯅꯤꯁꯤꯀꯥꯟ, ꯃꯣꯏꯖꯤꯡ GPꯒꯤ ꯍꯥꯟꯅꯒꯤ ꯄ꯭ꯔꯙꯥꯟ MD Abdul ꯋꯥꯔꯤꯁ, ꯂꯩꯁꯥꯡꯊꯦꯝ ꯖꯤꯂꯥ ꯄꯔꯤꯁꯠ ꯍꯥꯟꯅꯒꯤ ꯃꯦꯝꯕꯔ ꯑꯣꯏꯔꯝꯕ ꯃꯣꯏꯖꯤꯡ ꯄ꯭ꯂꯦꯒ꯭ꯔꯥꯎꯟ ꯗꯤꯕꯂꯞꯃꯦꯟ ꯀꯃꯤꯇꯤꯒꯤ ꯄ꯭ꯔꯁꯤꯗꯦꯟꯠ MD Abdul Latif, DMUꯒꯤ ꯊꯕꯛꯇꯒꯤ ꯄꯣꯊꯥꯈ꯭ꯔꯕ ꯑꯦꯁꯣꯁꯤꯌꯦꯠ ꯄ꯭ꯔꯣꯐꯦꯁꯔ ꯗꯣꯛꯇꯔ MD ꯀꯩꯔꯨꯗꯤꯟ ꯁꯍꯥ ꯑꯃꯁꯨꯡ ꯃꯅꯤꯄꯨꯔ ꯌꯨꯅꯤꯚꯔꯁꯤꯇꯤꯒꯤ ꯕꯥꯏꯑꯣꯇꯦꯛꯅꯣꯂꯣꯖꯤ ꯗꯤꯄꯥꯔꯠꯃꯦꯟꯠꯀꯤ ꯑꯦꯁꯣꯁꯤꯌꯦꯠ ꯄ꯭ꯔꯣꯐꯦꯁꯔ ꯗꯣꯛꯇꯔ MD ꯍꯃꯤꯗꯨꯔ ꯔꯍꯃꯟꯅ ꯗꯥꯏꯁ ꯃꯦꯝꯕꯔꯁꯤꯡ ꯑꯣꯏꯅ ꯁꯔꯨꯛ ꯌꯥꯈꯤ꯫ ꯑꯍꯧꯕ ꯃꯦꯆ ꯑꯣꯏꯅ CDCC ꯁꯒꯣꯜꯕꯟ ꯑꯃꯁꯨꯡ NCA ꯅꯤꯡꯊꯧꯈꯣꯡꯅ ꯁꯥꯟꯅꯈꯤꯕꯗ CDCCꯅ ꯔꯟ 47ꯇ ꯃꯥꯏ ꯄꯥꯛꯈ꯭ꯔꯦ꯫ ꯏꯟꯗꯤꯌꯟ ꯁ꯭ꯇꯥꯔ ꯕꯦꯗꯃꯤꯟꯇꯟ ꯁꯥꯟꯅꯔꯣꯏꯅ ꯌꯥꯎꯗꯕꯅ ꯂꯩꯕꯥꯛꯄꯣꯛꯄ ꯅꯨꯃꯤꯠꯇꯒꯤ ꯖꯔꯃꯅꯤꯒꯤ ꯁꯤꯇꯤ ꯁꯥꯔꯕ꯭ꯔꯨꯀꯦꯟꯗ ꯁꯥꯟꯅꯕ ꯍꯧꯒꯗꯧꯔꯤꯕ ꯍꯥꯏꯂꯣ ꯑꯣꯄꯟ ꯕꯦꯗꯃꯤꯟꯇꯟ ꯇꯨꯔꯅꯥꯃꯦꯟ 2023ꯗ ꯀꯤꯔꯁ ꯖꯣꯁ ꯑꯔꯀꯥꯁꯤ ꯀꯁ꯭ꯌꯞ ꯑꯃꯁꯨꯡ ꯃꯥꯜꯕꯤꯀꯥ ꯕꯟꯁꯣꯠꯅ ꯏꯟꯗꯤꯌꯥꯒꯤ ꯆꯦꯂꯦꯟꯖ ꯂꯨꯆꯤꯡꯗꯨꯅ ꯇꯥꯏꯇꯜ ꯂꯧꯅꯅꯕ ꯃꯤꯠꯌꯦꯡ ꯊꯝꯂꯤ꯫ ICC ꯃꯦꯟꯁ ꯀ꯭ꯔꯤꯀꯦꯠ ꯋꯥꯔꯜ ꯀꯞꯀꯤ ꯉꯔꯥꯡ ꯁꯥꯟꯅꯈꯤꯕ ꯇꯣꯔꯅꯥꯃꯦꯟꯠꯀꯤ 30ꯁꯨꯕ ꯃꯦꯆꯇ ꯑꯐꯒꯥꯅꯤꯁꯇꯥꯟꯅ ꯁ꯭ꯔꯤꯂꯪꯀꯥꯕꯨ ꯋꯤꯀꯦꯠ 7ꯇ ꯃꯥꯏꯊꯤꯕ ꯄꯤꯈ꯭ꯔꯦ꯫ ꯄꯨꯅꯦꯗ ꯂꯩꯕ ꯃꯍꯥꯔꯥꯁꯇ꯭ꯔ ꯀ꯭ꯔꯤꯀꯦꯠ ꯑꯦꯁꯣꯁꯤꯌꯦꯁꯟ ꯁ꯭ꯇꯦꯗꯤꯌꯝꯗ ꯁꯥꯟꯅꯈꯤꯕ ꯃꯦꯆ ꯑꯁꯤꯒꯤ ꯇꯣꯁ ꯑꯐꯒꯥꯅꯤꯁꯇꯥꯟꯅ ꯉꯝꯗꯨꯅ ꯐꯤꯜꯗꯤꯡ ꯈꯟꯈꯤ꯫ ꯁ꯭ꯔꯤꯂꯪꯀꯥꯒ ꯍꯥꯟꯅ ꯕꯦꯇꯤꯡ ꯇꯧꯔꯒ ꯁꯥꯟꯅꯔꯛꯄꯗ ꯑꯣꯚꯔ 49 ꯕꯣꯜ ꯑꯍꯨꯝꯗ ꯋꯤꯀꯦꯠ 10 ꯇꯨꯔꯒ ꯔꯟ 241 ꯂꯧꯈꯤ꯫ ꯃꯁꯤꯒꯤ ꯄꯥꯎꯈꯨꯝꯗ ꯑꯐꯒꯥꯅꯤꯁꯇꯥꯟꯅ ꯑꯣꯚꯔ 45 ꯕꯣꯜ ꯑꯅꯤꯗ ꯋꯤꯀꯦꯠ ꯑꯍꯨꯝ ꯇꯨꯔꯒ ꯔꯟ 242 ꯂꯧꯗꯨꯅ ꯋꯤꯀꯦꯠ 7ꯇ ꯃꯥꯏ ꯄꯥꯛꯈꯤ꯫ ꯅꯥꯎꯔꯦꯝ ꯕꯤꯔꯍꯔꯤ ꯀꯣꯂꯦꯖ ꯈꯨꯟꯗ꯭ꯔꯥꯛꯄꯝꯅ ꯌꯨꯝꯕꯨ ꯑꯣꯏꯗꯨꯅ ꯆꯠꯊꯔꯤꯕ ꯑꯦ ꯄ꯭ꯔꯇꯥꯞ ꯁꯤꯡ ꯅꯤꯡꯁꯤꯡ ꯃꯅꯤꯄꯨꯔ ꯌꯨꯅꯤꯚꯔꯁꯤꯇꯤ ꯏꯟꯇꯔ ꯀꯣꯂꯦꯖ ꯐꯨꯠꯕꯣꯜ ꯇꯣꯔꯅꯥꯃꯦꯟꯠꯀꯤ ꯉꯔꯥꯡ ꯁꯥꯟꯅꯈꯤꯕ ꯃꯦꯆꯁꯤꯡꯗ ꯋꯥꯏ ꯀꯣꯂꯦꯖ ꯑꯃꯁꯨꯡ ꯕꯤꯔꯃꯪꯒꯣꯜ ꯀꯣꯂꯦꯖ ꯃꯥꯏ ꯄꯥꯛꯇꯨꯅ ꯃꯊꯪꯒꯤ ꯔꯥꯎꯟ ꯆꯪꯈ꯭ꯔꯦ꯫ ꯑꯃꯗꯤ ꯃꯅꯤꯄꯨꯔ ꯀ꯭ꯔꯤꯀꯦꯠ ꯑꯦꯁꯣꯁꯤꯌꯦꯁꯟꯅ ꯁꯤꯟꯗꯨꯅ ꯆꯠꯊꯔꯤꯕ ꯃꯔꯤꯁꯨꯕ MNCA under 16 voice ꯅꯥꯎꯔꯦꯝ ꯔꯥꯖ ꯅꯤꯡꯊꯧ ꯅꯤꯡꯁꯤꯡ ꯇ꯭ꯔꯣꯐꯤꯒꯤ ꯉꯔꯥꯡ ꯁꯥꯟꯅꯈꯤꯕ ꯃꯦꯆꯁꯤꯡꯗ AKSDO ꯈꯥꯉꯕꯣꯛ, RCA ꯂꯤꯂꯣꯡ, ꯕ꯭ꯂꯨ ꯍꯣꯛ ꯈꯨꯔꯥꯏ ꯑꯃꯁꯨꯡ ESU ꯈꯨꯔꯥꯏ ꯃꯥꯏ ꯄꯥꯛꯈ꯭ꯔꯦ꯫ ꯂꯣꯏꯁꯤꯜꯂꯛꯄꯗ ꯉꯁꯤꯒꯤ ꯍꯦꯗꯂꯥꯏꯟꯗ ꯌꯥꯎꯈꯤꯕ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ ꯅꯣꯕꯦꯝꯕꯔ 1ꯗ ꯏꯝꯐꯥꯜ ꯂꯥꯏꯔꯧꯁꯤꯡ, ꯏꯝꯐꯥꯜ ꯗꯤꯃꯥꯄꯨꯔ ꯍꯦꯂꯤꯀꯣꯞꯇꯔ ꯁꯥꯔꯚꯤꯁ ꯍꯧꯔꯒꯅꯤ ꯍꯥꯏꯔꯤ꯫ ꯍꯦꯂꯤꯀꯣꯞꯇꯔ ꯑꯇꯣꯡꯃꯜꯗꯤ ꯐ꯭ꯂꯥꯏꯠꯇ ꯒꯧꯍꯥꯇꯤ ꯍꯟꯒꯠ ꯍꯟꯗꯥꯒꯤ ꯃꯃꯜꯒ ꯃꯥꯟꯅꯔꯦ ꯍꯥꯏꯔꯤ꯫ ꯏ-ꯕꯥꯏꯛ ꯁꯔꯚꯤꯂꯦꯟꯁ ꯗ꯭ꯔꯣꯟ ꯁꯥꯈ꯭ꯔꯕ ꯑꯜꯕꯥꯠꯅ ꯏ-ꯁ꯭ꯀꯨꯇꯔ ꯁꯥꯕ ꯂꯣꯏꯁꯤꯜꯂꯛꯂꯦ꯫ ꯑꯅꯤꯡꯕ ꯀꯌꯥ ꯂꯩꯔꯕꯁꯨ ꯁꯦꯜ ꯂꯩꯇꯕꯅ ꯊꯕꯛ ꯇꯣꯟꯊꯣꯛꯄ ꯉꯝꯗ꯭ꯔꯤ ꯍꯥꯏꯅ ꯐꯣꯡꯗꯣꯔꯛꯂꯤ꯫ ꯀꯥꯔ ꯃꯅꯨꯡꯗ ꯃꯣꯂꯦꯁ ꯇꯧꯕꯒꯤ ꯚꯥꯏꯔꯦꯜ ꯑꯣꯏꯔꯛꯈ꯭ꯔꯕ ꯇꯨꯡꯗ ꯆꯦꯟꯅꯕ ꯃꯉꯥ ꯐꯥꯔꯦ꯫ ꯁꯤꯌꯔ ꯑꯦꯟ ꯀꯤꯌꯔꯒꯤ ꯃꯦꯗꯤꯌꯥ ꯐꯦꯂꯣꯁꯤꯞꯀꯤꯗꯃꯛ ꯕꯤꯁ꯭ꯋꯖꯤꯠ ꯈꯜꯂꯛꯂꯦ ꯍꯥꯏꯔꯤ꯫ ꯏꯔꯝꯗꯝꯗ ꯄꯨꯊꯣꯛꯆꯕ ꯉꯥ ꯂꯩꯕꯒꯤ ꯍꯩꯅꯕꯤ ꯊꯝꯁꯦ ꯍꯥꯏꯅ MLA ꯀꯦ ꯔꯣꯕꯤꯟꯗ꯭ꯔꯣꯅ ꯐꯣꯡꯗꯣꯛꯈ꯭ꯔꯦ꯫ BJP Manipur ꯄ꯭ꯔꯗꯦꯁꯀꯤ ꯄ꯭ꯔꯁꯤꯗꯦꯟꯠꯅ ꯏꯔꯥꯡꯁꯤꯒꯤ ꯍꯧꯔꯛꯐꯝ ꯈꯪꯗꯅ ꯋꯥ ꯉꯥꯡꯕꯤꯒꯅꯨ, ꯆꯤꯐ ꯃꯤꯅꯤꯁꯇꯔ ꯃꯅꯤꯄꯨꯔ ꯅꯨꯡꯁꯤꯕ ꯃꯤꯑꯣꯏ ꯅꯠꯇꯦ ꯍꯥꯏꯅ MLA ꯀꯦ ꯔꯟꯖꯤꯠꯅ ꯐꯣꯡꯗꯣꯛꯈ꯭ꯔꯦ꯫ ꯅꯣꯕꯦꯝꯕꯔ ꯊꯥ ꯂꯣꯏꯁꯤꯜꯂꯛꯄꯗ ꯃꯈꯥ ꯇꯥꯅ ꯂꯥꯟ ꯇꯧꯈꯤꯒꯅꯤ ꯍꯥꯏꯅ ꯋꯥꯔꯜ ꯀꯨꯀꯤ ꯖꯣ ꯏꯟꯇꯦꯂꯦꯛꯆꯨꯋꯦꯜ ꯀꯥꯎꯟꯁꯤꯜꯅ ꯂꯥꯎꯊꯣꯔꯛꯄꯗ ꯂꯩꯉꯥꯛꯅ ꯀꯔꯤꯒꯤ ꯑꯦꯛꯁꯟ ꯂꯧꯈꯠꯇ꯭ꯔꯤꯕꯅꯣ ꯍꯥꯏꯅ ꯌꯣꯝꯅ ꯍꯪꯂꯛꯂꯤ꯫ ꯀꯨꯀꯤꯁꯤꯡꯅ ꯃꯁꯥꯒꯤ ꯃꯌꯨꯝꯗ ꯍꯟꯖꯤꯟꯗꯨꯅ ꯂꯩꯕꯒꯨꯝ ꯃꯩꯇꯩꯁꯤꯡꯁꯨ ꯃꯁꯥꯒꯤ ꯃꯌꯨꯝꯗ ꯍꯟꯖꯤꯟꯗꯨꯅ ꯂꯩꯕ ꯉꯝꯅꯕ ꯆꯤꯐ ꯃꯤꯅꯤꯁꯇꯔꯒꯤ ꯑꯊꯨꯕ ꯃꯤꯠꯌꯦꯡ ꯆꯪꯕꯤꯌꯨ ꯍꯥꯏꯔꯤ꯫ ꯑꯃꯗꯤ ꯊꯪꯒꯥꯜ ꯀꯩꯊꯦꯜꯗ ꯁꯒꯨꯟ ꯇꯧꯅꯅꯕ ꯍꯣꯠꯅꯔꯕ꯭ꯔꯥ ꯍꯥꯏꯕ ꯋꯥꯍꯪ ꯂꯥꯛꯂꯤ꯫ ꯁ꯭ꯃꯥꯔꯠ ꯁꯤꯇꯤ ꯐꯦꯖ 2ꯒꯤ ꯊꯕꯛ ꯋꯥꯔꯛ ꯑꯣꯔꯗꯔ ꯌꯥꯎꯗꯅ ꯁꯨꯔꯝꯂꯦ꯫ ꯀꯁꯇꯨꯔꯤꯗꯒꯤ ꯈꯨꯌꯥꯊꯣꯡ ꯐꯥꯎꯕꯒꯤ ꯃꯤꯇꯔ 720 ꯁꯥꯡꯕ ꯂꯝꯕꯤ ꯁꯦꯝꯅꯅꯕꯒꯤꯗꯃꯛ ꯂꯝꯕꯤ ꯇꯪꯈꯥꯏ ꯇꯧꯊꯣꯛꯄ ꯍꯧꯔꯝꯂꯒ ꯁꯦꯝꯖꯤꯟꯕꯤꯗꯕꯗꯒꯤ ꯃꯤꯌꯥꯝꯗ ꯈꯝ ꯊꯦꯡꯅ ꯑꯋꯥꯕ ꯃꯥꯌꯣꯛꯅꯍꯜꯂꯦ ꯍꯥꯏꯔꯤ꯫ ꯄꯤꯖꯔꯤꯕ ꯄꯥꯎꯁꯤꯡ ꯑꯁꯤꯒ ꯂꯣꯏꯅꯅ ꯍꯧꯖꯤꯛꯀꯤꯗꯤ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ ꯃꯤꯌꯥꯝꯗ ꯄꯤꯖꯕ ꯂꯣꯏꯁꯤꯟꯖꯔꯤ꯫ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯑꯃꯨꯛꯀ ꯍꯟꯅ ꯄꯨꯁꯄꯥꯔꯥꯅꯤ ꯂꯥꯏꯁ꯭ꯔꯝꯅ ꯈꯨꯔꯨꯝꯖꯔꯤ꯫ ꯂꯦꯡꯁꯤꯟꯕꯤꯔꯛꯁꯤ, ꯂꯦꯡꯁꯤꯟꯕꯤꯔꯛꯁꯤ, ꯂꯥꯏꯐ ꯀꯦꯌꯔ ꯗꯥꯏꯒꯅꯣꯁꯇꯤꯛꯁ, ꯋꯥꯡꯖꯤꯡ ꯂꯝꯗꯤꯡ, ꯊꯧꯕꯥꯜ district, Manipur, near National Highway 102, Lumding Cherapur road, EE ground. Life care diagnostic ꯑꯁꯤꯗ ꯍꯦꯟꯅ ꯈꯨꯗꯣꯡꯆꯥꯔꯤꯕꯗꯤ ꯃꯐꯝ ꯑꯁꯤꯗ ꯁ꯭ꯄꯦꯁꯤꯌꯦꯂꯤꯁ ꯗꯣꯛꯇꯔꯁꯤꯡ ꯐꯪꯕꯤꯒꯅꯤ꯫ ꯃꯔꯨꯑꯣꯏꯅ medicine, BP, diabetes, thyroid, anxiety, joint pain ꯑꯃꯗꯤ ꯇꯣꯉꯥꯟ ꯇꯣꯉꯥꯟꯕ ꯃꯈꯜꯒꯤ ꯂꯥꯏꯅꯥꯁꯤꯡꯒꯤ ꯑꯣꯏꯅ ꯊꯥꯡꯖ ꯈꯨꯗꯤꯡꯃꯛꯀꯤ ꯐꯪꯕꯤꯒꯅꯤ꯫ ꯃꯊꯪꯗ ꯗꯔꯃꯦꯇꯣꯂꯣꯖꯤ, ꯁ꯭ꯀꯤꯟꯒꯤ ꯑꯣꯏꯅ ꯃꯦꯗꯤꯀꯦꯜ ꯑꯦꯟ ꯀꯣꯁꯃꯦꯇꯤꯛꯀꯤ ꯑꯣꯏꯅ ꯅꯣꯡꯃꯥꯏꯖꯤꯡ ꯈꯨꯗꯤꯡꯒꯤ ꯈꯨꯗꯣꯡꯆꯥꯕ ꯐꯪꯕꯤꯒꯅꯤ꯫ ENTꯒꯤ ꯑꯣꯏꯅ, ꯍꯥꯏꯕꯗꯤ ꯅꯥꯀꯣꯡ ꯅꯥꯇꯣꯟ ꯈꯅꯥꯎꯒꯤ ꯑꯣꯏꯅ ꯅꯤꯡꯊꯧꯀꯥꯕ ꯈꯨꯗꯤꯡꯃꯛꯀꯤ ꯈꯨꯗꯣꯡꯆꯥꯕ ꯄꯤꯖꯔꯤ꯫ ꯃꯊꯪꯗ ꯁꯔꯖꯔꯤꯒꯤ ꯑꯣꯏꯅ ꯂꯩꯕꯥꯛꯄꯣꯛꯄ ꯑꯃꯗꯤ ꯁꯒꯣꯜꯁꯦꯟ ꯅꯨꯃꯤꯠ ꯈꯨꯗꯤꯡꯒꯤ ꯑꯣꯏꯅ ꯂꯩꯖꯔꯤ꯫ ꯑꯦꯃꯔꯖꯦꯟꯁꯤ ꯃꯦꯗꯤꯁꯤꯟꯒꯤ ꯑꯣꯏꯅꯗꯤ ꯅꯨꯃꯤꯠ ꯈꯨꯗꯤꯡꯒꯤ ꯈꯨꯗꯣꯡꯆꯥꯕ ꯄꯤꯖꯔꯤ꯫ ꯂꯥꯏꯐ ꯀꯦꯌꯔ ꯗꯥꯏꯒꯅꯣꯁꯇꯤꯛ ꯋꯥꯡꯖꯤꯡ ꯂꯝꯗꯤꯡ ꯕꯖꯥꯔ ꯑꯁꯤꯗ ꯃꯈꯜ ꯈꯨꯗꯤꯡꯃꯛꯀꯤ ꯀ꯭ꯂꯤꯅꯤꯀꯦꯜ ꯂꯦꯕꯣꯔꯦꯇꯣꯔꯤ ꯇꯦꯁ ꯇꯧꯕꯒꯤ ꯈꯨꯗꯣꯡꯆꯥꯕ ꯂꯩꯖꯔꯤ꯫ Blood, urine, sputum, stool, ECG ꯍꯥꯏꯔꯤꯕꯁꯤꯡ ꯑꯁꯤ ꯈꯨꯗꯣꯡꯆꯥꯕ ꯐꯪꯕꯤꯒꯅꯤ꯫ ꯍꯦꯟꯅ ꯈꯨꯗꯣꯡꯆꯥꯕꯗꯤ ꯕ꯭ꯂꯗ ꯁꯨꯒꯔ ꯇꯦꯁ ꯇꯧꯕ ꯑꯃꯗꯤ BPꯒꯤ ꯆꯦꯛꯑꯞ ꯇꯧꯕꯗ 50%ꯒꯤ ꯗꯤꯁꯀꯥꯎꯟꯠ ꯄꯤꯖꯔꯤ꯫ ꯃꯁꯤ ꯈꯛꯇ ꯅꯠꯇꯅ ꯑꯗꯣꯝ ꯑꯗꯣꯝꯅ ꯆꯠꯊꯣꯛ ꯆꯠꯁꯤꯟꯗ ꯅꯨꯡꯉꯥꯏꯇ꯭ꯔꯕꯁꯨ ꯍꯣꯝ ꯕ꯭ꯂꯗ ꯀꯂꯦꯛꯁꯟꯒꯤꯗꯃꯛꯇ ꯈꯨꯗꯣꯡꯆꯥꯕ ꯂꯩꯖꯔꯤ꯫ ꯃꯁꯤ ꯈꯛꯇ ꯅꯠꯇꯅ ꯃꯤꯌꯥꯝꯅ ꯊꯣꯏꯗꯣꯛ ꯍꯦꯟꯗꯣꯛꯅ ꯈꯪꯅꯔꯕ ꯑꯣꯊꯣꯔꯥꯏꯖ ꯁꯦꯝꯄꯜ ꯀꯂꯦꯛꯁꯟꯒꯤ ꯅꯥꯎꯀꯣꯟ ꯗꯥꯏꯒꯅꯣꯁꯇꯤꯛ ꯑꯃꯗꯤ ꯕꯕꯤꯅꯥ ꯗꯥꯏꯒꯅꯣꯁꯇꯤꯛꯀꯤ ꯁꯦꯝꯄꯜ ꯀꯂꯦꯛꯁꯟꯒꯤ ꯁꯦꯟꯇꯔ ꯑꯃꯁꯨ ꯑꯣꯏꯖꯔꯤ꯫ 24/7 ꯀꯦꯌꯔ ꯁꯔꯚꯤꯁ ꯇꯧꯖꯔꯤꯕ ꯂꯥꯏꯐ ꯀꯦꯌꯔ ꯗꯥꯏꯒꯅꯣꯁꯇꯤꯛ꯫ ꯄꯟꯖꯔꯤꯕꯁꯤꯡ ꯑꯁꯤꯗ ꯑꯗꯣꯝꯅ ꯈꯨꯗꯣꯡꯆꯥꯕ ꯂꯧꯕꯤꯅꯤꯡꯂꯕꯗꯤ ꯑꯀꯨꯞꯄ ꯃꯔꯣꯜꯒꯤꯗꯃꯛ ꯀꯣꯜ ꯇꯧꯕꯤꯌꯨ, 7005378820꯫ ꯑꯃꯨꯛ ꯍꯟꯅ, 7005378820꯫ ꯂꯥꯏꯐ ꯀꯦꯌꯔ ꯗꯥꯏꯒꯅꯣꯁꯇꯤꯛ, ꯋꯥꯡꯖꯤꯡ ꯂꯝꯗꯤꯡ ꯕꯖꯥꯔ꯫ ꯑꯦꯗꯃꯤꯁꯟ ꯍꯥꯡꯗꯣꯛꯆꯔꯤ, ꯑꯦꯗꯃꯤꯁꯟ ꯍꯥꯡꯗꯣꯛꯆꯔꯤ꯫ Royal School of Nursing Wangbal, Thoubal District, Manipur, affiliated to Manipur Nursing Council, Government of Manipur, recognized by Indian Nursing Council, New Delhi. ꯆꯍꯤ 3ꯒꯤ ꯅꯨꯄꯥ ꯑꯃꯁꯨꯡ ꯅꯨꯄꯤꯒꯤ GNMꯒꯤ ꯗꯥꯏꯔꯦꯛ ꯑꯦꯗꯃꯤꯁꯟꯒꯤꯗꯃꯛ ꯈꯨꯗꯣꯡꯆꯥꯕ ꯄꯤꯖꯔꯤ꯫ ꯏꯂꯤꯖꯤꯕꯤꯂꯤꯇꯤ: 10+2 in any stream with 45% minimum and maximum age 17 years and 35 years as on 31st December 2023. Session ꯂꯥꯛꯂꯤꯕ ꯑꯣꯛꯇꯣꯕꯔ 2023ꯗꯒꯤ ꯍꯧꯖꯔꯒꯅꯤ꯫ ꯑꯀꯛꯅꯕ ꯁꯤꯠ ꯃꯁꯤꯡ ꯈꯔ ꯈꯛꯇꯅꯤ꯫ ꯑꯦꯄ꯭ꯂꯤꯀꯦꯁꯟ ꯐꯣꯔꯝ ꯐꯪꯕꯤꯒꯗꯕ ꯃꯐꯝꯁꯤꯡ: Royal School of Nursing, Wangbal, IRDEO Office, Wangbal. Last date of admission 31st October 2023. ꯑꯀꯨꯞꯄ ꯃꯔꯣꯜꯒꯤꯗꯃꯛ 9366841509꯫ ꯑꯃꯨꯛꯀ ꯍꯟꯅ, 9366841509꯫ ꯉꯁꯤ ꯉꯁꯤꯃꯛ ꯎꯅꯕꯤꯌꯨ, ꯇꯥꯟꯅꯕꯤꯌꯨ꯫ Royal School of Nursing, Wangbal, Thoubal District. ꯌꯥꯏꯐꯕꯤ ꯑꯥꯏ ꯀꯦꯌꯔꯒꯤ ꯆꯍꯤ 4 ꯁꯨꯕꯒꯤ ꯑꯦꯅꯤꯚꯔꯁꯔꯤ ꯂꯥꯛꯄꯒ ꯂꯣꯏꯅꯅ ꯃꯤꯌꯥꯝꯒꯤꯗꯃꯛꯇ ꯑꯣꯐꯔ ꯄꯤꯖꯔꯤ꯫ ꯃꯤꯠ ꯂꯥꯌꯦꯡꯕꯒꯤ OPD free ꯑꯣꯏꯖꯒꯅꯤ ꯑꯃꯗꯤ ꯐ꯭ꯔꯦꯝꯗ 50% ꯑꯃꯗꯤ ꯂꯦꯟꯁꯇ 30%ꯒꯤ ꯈꯨꯗꯣꯡꯆꯥꯕ ꯄꯤꯖꯔꯤ꯫ ꯂꯣꯏꯅꯅ ꯌꯥꯏꯐꯕꯤ ꯑꯥꯏ ꯀꯦꯌꯔꯒꯤ ꯕ꯭ꯔꯥꯟꯆꯁꯤꯡ: ꯌꯥꯏꯐꯕꯤ ꯑꯥꯏ ꯀꯦꯌꯔ, ꯈꯥꯉꯕꯣꯛ ꯕꯖꯥꯔ, ꯑꯣꯄꯣꯖꯤꯠ SBI ATM; ꯑꯅꯤꯁꯨꯕꯗ ꯌꯥꯏꯐꯕꯤ ꯑꯥꯏ ꯀꯦꯌꯔ, ꯂꯝꯁꯥꯡ ꯕꯖꯥꯔ; ꯑꯍꯨꯝꯁꯨꯕꯗ ꯁꯨꯔ ꯍꯣꯁꯄꯤꯇꯥꯜ, ꯀꯛꯆꯤꯡ ꯂꯝꯈꯥꯏ ꯕ꯭ꯔꯥꯟꯆ꯫ ꯑꯀꯨꯞꯄ ꯃꯔꯣꯜꯒꯤꯗꯃꯛ ꯀꯣꯜ ꯇꯧꯕꯤꯌꯨ, 7395957341꯫ ꯑꯃꯨꯛꯀ ꯍꯟꯅ, 7395957341꯫ ꯌꯥꯏꯐꯕꯤ ꯑꯥꯏ ꯀꯦꯌꯔꯒꯤ ꯇꯣꯉꯥꯟ ꯇꯣꯉꯥꯟꯕ ꯕ꯭ꯔꯥꯟꯆ ꯑꯍꯨꯝꯗ ꯊꯝꯖꯔꯤꯕ ꯈꯨꯗꯣꯡꯆꯥꯕꯁꯤꯡ ꯑꯁꯤ ꯃꯤꯌꯥꯝꯅ ꯂꯧꯕꯤꯌꯨ꯫ ꯄꯥꯎꯖꯦꯟꯖꯕ, ꯂꯥꯛꯂꯤꯕ ꯇꯥꯡ 26 ꯊꯥ 10 ꯏꯪ 2023, ꯃꯦꯔꯥꯒꯤ 12ꯅꯤ ꯄꯥꯟꯕ ꯁꯒꯣꯜꯁꯦꯟ ꯅꯨꯃꯤꯠꯇ ꯌꯨꯝꯅꯥꯝ ꯏꯕꯣꯝꯆꯥ ꯑꯦꯂꯥꯏꯁ ꯈꯦꯂꯦꯟꯗ꯭ꯔꯣꯒꯤ ꯏꯔꯥꯠꯆꯕ ꯏꯔꯩꯃ ꯏꯃꯥꯒꯤ ꯐꯤꯖꯣꯜ ꯍꯣꯡꯕꯒꯤ ꯊꯧꯔꯝ ꯄꯥꯡꯊꯣꯛꯆꯒꯗꯧꯔꯤ꯫ ꯊꯧꯔꯝ ꯑꯁꯤꯗ ꯍꯧꯈꯤꯕ ꯀꯨꯝꯑꯣꯟꯁꯤꯡꯗ ꯏꯃꯥꯒꯤ ꯊꯧꯒꯜ ꯐꯪꯕꯤꯗꯨꯅ ꯏꯆꯥ ꯅꯤꯖꯔꯒ ꯐꯪꯕꯤꯈ꯭ꯔꯕ ꯈ꯭ꯋꯥꯏ ꯇꯔꯥꯅ ꯃꯇꯝ ꯆꯥꯅ ꯂꯦꯡꯕꯤꯔꯛꯇꯨꯅ ꯏꯔꯩꯃ ꯏꯃꯥꯕꯨ ꯊꯧꯒꯜ ꯇꯧꯕꯤꯔꯅꯕ ꯑꯃꯗꯤ ꯄꯨꯟꯁꯤ